ꯂꯩꯕꯥꯛ ꯑꯃꯗ ꯅꯤꯡꯊꯧ ꯑꯃꯅ ꯃꯥꯒꯤ ꯃꯅꯥꯏ ꯑꯃꯒꯤ ꯑꯋꯥꯠꯄ ꯑꯃ ꯂꯩꯔꯝꯃꯤ꯫ ꯃꯔꯝ ꯑꯗꯨꯅ ꯅꯣꯡꯃ ꯅꯨꯃꯤꯠ ꯑꯃꯗ ꯃꯟꯇ꯭ꯔꯤ ꯑꯃꯅ ꯅꯤꯡꯊꯧ ꯑꯗꯨꯗ ꯃꯥꯒꯤ ꯃꯅꯥꯏ ꯑꯣꯏꯕ ꯌꯥꯕ ꯃꯇꯤꯛ ꯆꯥꯕ ꯃꯅꯥꯏ ꯑꯃ ꯄꯨꯔꯛꯂꯝꯃꯤ꯫ ꯃꯅꯥꯏ ꯑꯗꯨꯅ ꯅꯤꯡꯊꯧꯗꯨꯒꯤ ꯁꯦꯕꯥ ꯇꯧꯕ ꯍꯧꯔꯛꯂꯝꯃꯤ꯫ ꯅꯣꯡꯃꯗꯤ ꯅꯤꯡꯊꯧꯗꯨꯅ ꯃꯥꯒꯤ ꯃꯟꯇ꯭ꯔꯤ ꯑꯗꯨꯗ ꯍꯥꯏꯔꯝꯃꯤ, "ꯃꯟꯇ꯭ꯔꯤ, ꯅꯪꯅ ꯄꯨꯔꯛꯄ ꯑꯩꯒꯤ ꯏꯅꯥꯏ ꯑꯁꯤ ꯊꯕꯛꯇꯤ ꯌꯥꯝꯅ ꯐꯩ, ꯑꯗꯨꯕꯨ ꯃꯁꯛꯇꯤ ꯈꯔ ꯊꯤꯅꯦ, ꯌꯦꯡꯕꯗ ꯅꯨꯡꯉꯥꯏꯇꯦ꯫" ꯃꯟꯇ꯭ꯔꯤ ꯑꯗꯨꯅ ꯅꯤꯡꯊꯧ ꯑꯗꯨꯅ ꯍꯥꯏꯔꯛꯂꯤꯕ ꯋꯥꯐꯝꯗꯨ ꯇꯥꯕꯗ ꯈꯤꯇꯪꯗꯤ ꯑꯉꯛꯄ ꯐꯥꯎꯔꯝꯃꯤ, ꯑꯗꯨꯕꯨ ꯃꯍꯥꯛ ꯇꯨꯃꯤꯟꯅ ꯂꯩꯔꯝꯃꯤ꯫ ꯀꯥꯂꯦꯟ ꯊꯥꯒꯤ ꯃꯇꯝ ꯑꯣꯏꯔꯝꯃꯤ꯫ ꯅꯤꯡꯊꯧꯅ ꯃꯥꯒꯤ ꯃꯅꯥꯏ ꯑꯗꯨꯗ ꯃꯥꯒꯤ ꯊꯛꯅꯕ ꯏꯁꯤꯡ ꯄꯨꯔꯛꯅꯕ ꯍꯥꯏꯔꯝꯃꯤ꯫ ꯃꯐꯝ ꯑꯗꯨꯗ ꯃꯟꯇ꯭ꯔꯤ ꯑꯗꯨꯁꯨ ꯂꯩꯔꯝꯃꯤ꯫ ꯃꯅꯥꯏ ꯑꯗꯨꯅ ꯏꯁꯤꯡ ꯂꯧꯕ ꯆꯠꯄ ꯑꯗꯨꯗ ꯃꯟꯇ꯭ꯔꯤ ꯑꯗꯨꯁꯨ ꯃꯅꯥꯏꯗꯨꯒ ꯄꯨꯟꯅ ꯏꯁꯤꯡ ꯂꯧꯕ ꯆꯠꯈꯤꯔꯝꯃꯤ꯫ ꯃꯅꯥꯏ ꯑꯗꯨꯅ ꯏꯁꯤꯡꯗꯨ ꯁꯅꯥꯒꯤ ꯄꯥꯇ꯭ꯔꯗ ꯍꯥꯞꯇꯨꯅ ꯄꯨꯔꯛꯂꯝꯃꯤ꯫ ꯏꯁꯤꯡꯗꯨ ꯈꯔ ꯁꯥꯔꯝꯃꯤ꯫ ꯅꯤꯡꯊꯧꯗꯨꯅ ꯏꯁꯤꯡꯗꯨ ꯁꯥꯔꯝꯕꯗꯒꯤ ꯂꯪꯊꯣꯔꯛꯂꯝꯃꯤ, ꯑꯗꯨꯒ ꯁꯥꯎꯅ ꯍꯥꯏꯔꯛꯂꯝꯃꯤ, "ꯑꯁꯨꯛ ꯁꯥꯔꯕ ꯃꯇꯝ ꯑꯁꯤꯗ ꯑꯁꯨꯛ ꯁꯥꯕꯁꯤꯗꯤ ꯀꯔꯝꯅ ꯊꯛꯀꯅꯤ?" ꯍꯟꯗꯛꯇꯤ ꯃꯟꯇ꯭ꯔꯤ ꯑꯗꯨꯅ ꯅꯤꯡꯊꯧ ꯃꯅꯥꯏ ꯑꯗꯨꯗ ꯅꯤꯡꯊꯧꯒꯤ ꯊꯛꯅꯕ ꯏꯁꯤꯡꯗꯨ ꯂꯩꯕꯥꯛꯅ ꯁꯥꯕ ꯆꯐꯨꯗ ꯄꯨꯔꯛꯅꯕ ꯍꯥꯏꯔꯝꯃꯤ꯫ ꯍꯟꯗꯛꯇꯤ ꯏꯁꯤꯡ ꯑꯏꯪꯕꯗꯨ ꯄꯨꯔꯛꯇꯨꯅ ꯅꯤꯡꯊꯧꯗꯨꯅ ꯄꯦꯟꯅ ꯊꯛꯆꯔꯝꯃꯤ꯫ ꯃꯗꯨꯒꯤ ꯃꯇꯨꯡꯗ ꯃꯟꯇ꯭ꯔꯤ ꯑꯗꯨꯅ ꯅꯤꯡꯊꯧ ꯑꯗꯨꯗ ꯍꯥꯏꯔꯝꯃꯤ, "ꯏꯅꯤꯡꯊꯧ, ꯑꯍꯥꯟꯕꯗ ꯏꯅꯤꯡꯊꯧꯒꯤ ꯅꯅꯥꯏ ꯑꯁꯤꯅ ꯄꯨꯔꯛꯂꯤꯕ ꯏꯁꯤꯡꯗꯨ ꯁꯅꯥꯒꯤ ꯄꯥꯇ꯭ꯔꯗ ꯍꯥꯞꯄꯅꯤ꯫ ꯁꯅꯥꯒꯤ ꯄꯥꯇ꯭ꯔ ꯑꯗꯨ ꯌꯦꯡꯕꯗ ꯌꯥꯝꯅ ꯐꯖꯩ, ꯑꯗꯨꯕꯨ ꯃꯗꯨꯅ ꯏꯁꯤꯡ ꯏꯪꯍꯟꯕꯗꯤ ꯉꯝꯗꯦ꯫ ꯑꯗꯨꯒ ꯂꯩꯕꯥꯛꯅ ꯁꯥꯕ ꯄꯥꯇ꯭ꯔ ꯑꯁꯤꯗ ꯄꯨꯔꯛꯂꯤꯕ ꯏꯁꯤꯡ ꯑꯁꯤꯗꯤ ꯏꯆꯝ ꯆꯝꯃꯤ, ꯌꯥꯝꯅ ꯏꯪꯉꯤ꯫ ꯃꯔꯝ ꯑꯗꯨꯅ ꯏꯅꯤꯡꯊꯧ, ꯑꯩꯈꯣꯏꯅ ꯃꯤ ꯑꯃꯒꯤ ꯃꯒꯨꯟꯕꯨ ꯃꯥꯒꯤ ꯃꯄꯥꯟ ꯊꯣꯡꯒꯤ ꯁꯛꯇꯝꯇꯃꯛ ꯌꯦꯡꯂꯒ ꯂꯦꯞꯀꯨꯝꯁꯤ꯫" ꯅꯤꯡꯊꯧ ꯑꯗꯨ ꯃꯥꯒꯤ ꯃꯟꯇ꯭ꯔꯤ ꯑꯗꯨꯅ ꯍꯥꯏꯔꯤꯕꯗꯨ ꯀꯔꯤꯅꯣ ꯍꯥꯏꯕ ꯈꯪꯂꯝꯃꯤ꯫ ꯅꯨꯃꯤꯠ ꯑꯗꯨꯗꯒꯤ ꯃꯥꯒꯤ ꯋꯥꯈꯜꯗ ꯑꯍꯣꯡꯕ ꯑꯃ ꯂꯥꯛꯂꯝꯃꯤ꯫ ꯃꯊꯪꯒꯤ ꯋꯥꯔꯤ꯫ ꯅꯣꯡꯃ ꯅꯨꯄꯥ ꯑꯃꯈꯛꯅ ꯗꯨꯀꯥꯟ ꯑꯃꯗꯒꯤ ꯎꯍꯩ ꯈꯔ ꯂꯩꯕ ꯆꯠꯂꯝꯃꯤ꯫ ꯃꯍꯥꯛꯅ ꯗꯨꯀꯥꯟꯗꯥꯔ ꯑꯗꯨꯗ ꯍꯪꯂꯝꯃꯤ, "ꯂꯐꯣꯏ ꯑꯁꯤꯅ ꯂꯨꯄꯥ ꯀꯌꯥꯅꯣ? ꯁꯦꯝꯁꯤꯅ ꯂꯨꯄꯥ ꯀꯌꯥꯅꯣ?" ꯃꯗꯨꯗ ꯗꯨꯀꯥꯟꯗꯥꯔ ꯑꯗꯨꯅ ꯍꯥꯏꯔꯛꯏ, "ꯂꯐꯣꯏ ꯑꯁꯤꯅ ꯗꯖꯟꯗ ꯂꯨꯄꯥ 20ꯅꯤ, ꯑꯗꯨꯒ ꯁꯦꯝ ꯑꯁꯤꯅ ꯀꯤꯂꯣꯗ ꯂꯨꯄꯥ 100ꯅꯤ꯫" ꯇꯥꯟꯖꯥꯗꯨꯗ ꯅꯨꯄꯤ ꯑꯃꯈꯛ ꯗꯨꯀꯥꯟꯗꯨꯗ ꯂꯥꯛꯂꯝꯃꯤ, ꯑꯗꯨꯒ ꯗꯨꯀꯥꯟꯗꯥꯔꯗꯨꯗ ꯍꯪꯂꯝꯃꯤ, "ꯚꯩꯌꯥ, "ꯑꯩ ꯁꯦꯝ ꯀꯦꯖꯤ 1ꯒ ꯂꯐꯣꯏ ꯗꯖꯟ 1ꯒ ꯂꯩꯖꯒꯦ꯫ ꯄꯩꯁꯥ ꯀꯌꯥꯅꯣ?" ꯃꯗꯨꯗ ꯗꯨꯀꯥꯟꯗꯥꯔ ꯑꯗꯨꯅ ꯍꯥꯏꯔꯝꯃꯤ, "ꯏꯆꯟ, ꯂꯐꯣꯏ ꯑꯁꯤꯅ ꯗꯖꯟꯗ ꯂꯨꯄꯥ 5ꯅꯤ, ꯑꯗꯨꯒ ꯁꯦꯝ ꯑꯁꯤꯅ ꯀꯤꯂꯣꯗ ꯂꯨꯄꯥ 25ꯅꯤ꯫" ꯉꯁꯥꯏ ꯑꯍꯥꯟꯕꯗ ꯂꯥꯛꯈꯤꯕ ꯅꯨꯄꯥ ꯑꯗꯨꯅ ꯗꯨꯀꯥꯟꯗꯥꯔ ꯑꯗꯨꯗ ꯌꯥꯝꯅ ꯉꯛꯅ ꯃꯨꯟꯅ ꯌꯦꯡꯗꯨꯅ ꯂꯩꯔꯝꯃꯤ꯫ ꯃꯗꯨ ꯗꯨꯀꯥꯟꯗꯥꯔ ꯑꯗꯨꯁꯨ ꯈꯪꯂꯝꯃꯤ꯫ ꯃꯍꯥꯛꯅ ꯅꯨꯄꯥꯗꯨꯗ ꯉꯥꯏꯍꯥꯛ ꯉꯥꯏꯕꯤꯅꯕ ꯍꯥꯏꯔꯝꯃꯤ꯫ ꯅꯨꯄꯤꯗꯨꯅ ꯃꯥꯒꯤ ꯁꯦꯝ ꯑꯃꯗꯤ ꯂꯐꯣꯏꯗꯨ ꯂꯩꯔꯒ ꯆꯠꯈꯤꯔꯝꯃꯤ꯫ ꯅꯨꯄꯤꯗꯨꯅ ꯇꯨꯃꯤꯟꯅ ꯃꯨꯔꯨꯝ ꯃꯨꯔꯨꯝ ꯁꯣꯟꯗꯨꯅ ꯍꯔꯥꯎꯅ ꯆꯠꯈꯤꯔꯝꯃꯤ꯫ "ꯍꯦ ꯏꯁꯣꯔ, ꯊꯥꯒꯠꯆꯔꯤ꯫ ꯉꯁꯤꯗꯤ ꯑꯩꯒꯤ ꯏꯆꯥꯁꯤꯡꯅ ꯎꯍꯩꯁꯤꯡ ꯑꯁꯤ ꯆꯥꯕꯗ ꯌꯥꯝꯅ ꯍꯔꯥꯎꯖꯔꯒꯅꯤ꯫" ꯅꯨꯄꯤꯗꯨꯅ ꯆꯠꯈ꯭ꯔꯕ ꯃꯇꯨꯡꯗ ꯗꯨꯀꯥꯟꯗꯥꯔ ꯑꯗꯨꯅ ꯉꯁꯥꯏꯗꯒꯤ ꯉꯥꯏꯗꯨꯅ ꯂꯩꯔꯤꯕ ꯅꯨꯄꯥ ꯑꯗꯨꯗ ꯍꯥꯏꯔꯛꯏ, "ꯇꯥꯃꯣ, ꯑꯩ ꯅꯉꯣꯟꯗ ꯃꯤꯅꯝꯕ ꯉꯥꯡꯉꯣꯏ, ꯑꯩ ꯑꯁꯦꯡꯕꯗꯨ ꯍꯥꯏꯖꯒꯦ꯫ ꯏꯁꯣꯔꯅ ꯁꯥꯈꯤꯅꯤ꯫ ꯍꯧꯖꯤꯛꯇ ꯑꯩꯉꯣꯟꯗꯒꯤ ꯄꯣꯠ ꯂꯩꯈꯤꯕꯤ ꯅꯨꯄꯤ ꯑꯗꯨ ꯌꯥꯝꯅ ꯂꯥꯏꯔꯕꯤ ꯂꯨꯈ꯭ꯔꯥꯕꯤꯅꯤ꯫ ꯃꯍꯥꯛ ꯃꯆꯥ ꯃꯔꯤꯒꯤ ꯃꯃꯥꯅꯤ꯫ ꯃꯍꯥꯛ ꯑꯩꯒꯤ ꯌꯨꯝꯂꯣꯟꯅꯕꯗ ꯂꯩꯕꯅꯤ꯫ ꯑꯩꯅ ꯃꯉꯣꯟꯗ ꯃꯇꯦꯡ ꯀꯌꯥꯔꯛ ꯄꯥꯡꯅꯕ ꯍꯣꯠꯅꯈꯤ, ꯑꯗꯨꯕꯨ ꯃꯥꯅ ꯃꯇꯦꯡꯗꯨ ꯂꯧ ꯍꯥꯏꯕ ꯁꯨꯛꯌꯥ ꯌꯥꯗꯦ꯫ ꯃꯔꯝ ꯑꯗꯨꯅ ꯑꯩꯅ ꯃꯉꯣꯟꯗ ꯄꯣꯠꯀꯤ ꯃꯃꯜ ꯇꯥꯅ ꯌꯣꯟꯗꯨꯅ ꯃꯥꯒꯤ ꯃꯇꯦꯡ ꯄꯥꯡꯕꯅꯤ꯫ ꯃꯥꯅ ꯑꯩꯒꯤ ꯗꯨꯀꯥꯟꯗꯒꯤ ꯄꯣꯠ ꯂꯩꯕ ꯂꯥꯛꯄ ꯈꯨꯗꯤꯡꯒꯤ ꯑꯩꯅ ꯃꯉꯣꯟꯗ ꯑꯩꯒꯤ ꯄꯣꯠꯁꯤꯡꯗꯨ ꯑꯅꯦꯝꯕ ꯃꯃꯜꯗ ꯄꯤ꯫ ꯃꯍꯥꯛꯅꯁꯨ ꯀꯅꯥꯒꯤꯁꯨ ꯃꯇꯦꯡ ꯂꯧꯗꯅ ꯍꯤꯡꯂꯤꯕꯅꯤ ꯈꯟꯖꯩ꯫ ꯑꯁꯨꯝꯅ ꯑꯩꯅ ꯃꯉꯣꯟꯗ ꯃꯃꯜ ꯇꯥꯅ ꯄꯤꯗꯨꯅ ꯃꯥꯒꯤ ꯈꯤꯇꯪ ꯑꯣꯏꯔꯕꯁꯨ ꯅꯥꯀꯣꯏꯅꯅ ꯃꯇꯦꯡ ꯄꯥꯡꯖꯕꯅꯤ꯫ ꯑꯗꯨꯒ ꯇꯥꯃꯣ, ꯃꯥꯅ ꯍꯞꯇꯥ ꯑꯃꯗ ꯅꯣꯡꯃ ꯄꯣꯠ ꯂꯩꯕ ꯂꯥꯛꯄ ꯅꯨꯃꯤꯠꯁꯤ ꯑꯩꯒꯤ ꯗꯨꯀꯥꯟꯒꯤ ꯄꯣꯠꯁꯤꯠ ꯌꯥꯝꯅ ꯐꯩ꯫ ꯑꯩ ꯄꯣꯠ ꯌꯥꯝꯅ ꯌꯣꯟꯕ ꯉꯝꯃꯤ꯫ ꯃꯁꯤꯁꯨ ꯏꯁꯣꯔꯒꯤ ꯊꯧꯖꯥꯜ ꯑꯃꯅꯤ꯫" ꯃꯥꯒꯤ ꯋꯥꯔꯤꯗꯨ ꯇꯥꯕꯗ ꯄꯣꯠ ꯂꯩꯕ ꯂꯥꯛꯂꯤꯕ ꯅꯨꯄꯥꯗꯨ ꯃꯃꯤꯠꯇꯒꯤ ꯃꯄꯤ ꯇꯥꯔꯛꯂꯝꯃꯤ꯫ ꯃꯍꯥꯛꯅ ꯗꯨꯀꯥꯟꯗꯥꯔ ꯑꯗꯨꯕꯨ ꯀꯣꯟꯕꯤꯔꯝꯃꯤ, ꯑꯗꯨꯒ ꯃꯥꯅ ꯂꯩꯔꯤꯕ ꯎꯍꯩꯁꯤꯡ ꯑꯗꯨꯒꯤ ꯃꯃꯜꯗꯨ ꯃꯟꯇꯤꯛꯅꯗꯅ ꯂꯩꯈꯤꯔꯝꯃꯤ꯫ ꯃꯊꯪꯒꯤ ꯋꯥꯔꯤ꯫ ꯅꯤꯡꯊꯝꯊꯥꯒꯤ ꯃꯇꯝ ꯑꯃꯗ ꯂꯩꯕꯥꯛ ꯑꯃꯒꯤ ꯅꯤꯡꯊꯧꯗꯨꯅ ꯃꯥꯒꯤ ꯗꯔꯕꯥꯔꯗꯨ ꯑꯌꯨꯛꯀꯤ ꯅꯨꯡꯁꯥꯗ ꯐꯝꯂꯝꯃꯤ꯫ ꯗꯔꯕꯥꯔ ꯑꯗꯨꯗ ꯅꯤꯡꯊꯧ ꯑꯃꯗꯤ ꯑꯉꯝ ꯑꯊꯧ ꯃꯟꯇ꯭ꯔꯤꯁꯤꯡ ꯂꯣꯏꯅ ꯌꯥꯎꯔꯝꯃꯤ꯫ ꯂꯩꯕꯥꯛ ꯑꯗꯨꯒꯤ ꯄ꯭ꯔꯖꯥꯁꯤꯡꯁꯨ ꯗꯔꯕꯥꯔꯗꯨꯗ ꯌꯥꯎꯔꯝꯃꯤ꯫ ꯃꯇꯝ ꯈꯔ ꯂꯩꯔꯒ ꯅꯨꯄꯥ ꯑꯃ ꯂꯥꯛꯂꯝꯃꯤ, ꯑꯗꯨꯒ ꯅꯤꯡꯊꯧꯒ ꯎꯅꯒꯦ, ꯑꯌꯥꯕ ꯄꯤꯌꯨ ꯍꯥꯏꯔꯝꯃꯤ꯫ ꯃꯍꯥꯛꯅ ꯍꯥꯏꯖꯕ ꯑꯗꯨꯁꯨ ꯅꯤꯡꯊꯧ ꯑꯗꯨꯅ ꯌꯥꯕꯤꯔꯝꯃꯤ꯫ ꯅꯨꯄꯥꯗꯨꯅ ꯅꯤꯡꯊꯧꯗꯨꯗ ꯍꯥꯏꯔꯛꯏ, "ꯏꯅꯤꯡꯊꯧ, "ꯑꯩ ꯃꯨꯔꯇꯤ ꯁꯥꯕ ꯃꯤꯅꯤ꯫ ꯑꯩꯅ ꯃꯐꯝ ꯑꯁꯤꯗ ꯂꯥꯛꯂꯤꯕꯁꯤ ꯏꯅꯤꯡꯊꯧꯗ ꯁꯤꯡꯅꯕ ꯂꯥꯛꯄꯅꯤ꯫ ꯑꯩꯅ ꯂꯩꯕꯥꯛ ꯀꯌꯥꯗ ꯑꯩꯅ ꯁꯤꯡꯅꯔꯨꯔꯦ꯫ ꯍꯧꯖꯤꯛ ꯐꯥꯎꯕꯗ ꯀꯅꯥꯅꯁꯨ ꯑꯩꯒ ꯁꯤꯡꯅꯕ ꯑꯁꯤ ꯃꯥꯏ ꯄꯥꯛꯂꯛꯇ꯭ꯔꯤ꯫ ꯏꯅꯤꯡꯊꯧꯁꯨ ꯑꯩꯒꯤ ꯁꯤꯡꯅꯕ ꯑꯁꯤꯕꯨ ꯌꯥꯕꯤꯌꯨ꯫" ꯃꯗꯨꯗ ꯅꯤꯡꯊꯧ ꯑꯗꯨꯅ ꯍꯥꯏꯔꯛꯏ, "ꯅꯍꯥꯛꯅ ꯍꯥꯏꯔꯤꯕ ꯑꯗꯨ ꯀꯔꯝꯕ ꯃꯈꯜꯒꯤ ꯁꯤꯡꯅꯕꯅꯣ?" ꯃꯨꯔꯇꯤ ꯁꯥꯕ ꯅꯨꯄꯥ ꯑꯗꯨꯅ ꯍꯥꯏꯔꯛꯏ, "ꯑꯩꯅ ꯃꯨꯔꯇꯤ ꯑꯅꯤꯈꯛ ꯁꯥꯔꯦ꯫ ꯃꯨꯔꯇꯤ ꯑꯃꯅ ꯗꯥꯏꯃꯟꯅ ꯁꯥꯕꯅꯤ, ꯑꯗꯨꯒ ꯑꯇꯣꯞꯄ ꯃꯨꯔꯇꯤ ꯑꯗꯨꯅ ꯒ꯭ꯂꯥꯁꯅ ꯁꯥꯕꯅꯤ꯫ ꯏꯅꯤꯡꯊꯧꯅ ꯃꯨꯔꯇꯤ ꯑꯁꯤ ꯗꯥꯏꯃꯟꯅ ꯁꯥꯕꯗꯨꯅ ꯀꯔꯝꯕꯅꯣ, ꯑꯗꯨꯒ ꯒ꯭ꯂꯥꯁꯅ ꯁꯥꯕꯗꯨꯅ ꯀꯔꯝꯕꯅꯣ ꯍꯥꯏꯕꯗꯨ ꯈꯟꯗꯣꯛꯄꯤꯒꯗꯕꯅꯤ꯫ ꯏꯅꯤꯡꯊꯧꯒꯤ ꯂꯩꯕꯥꯛ ꯑꯁꯤꯗ ꯂꯩꯔꯤꯕ ꯃꯤꯑꯣꯏ ꯑꯃ ꯍꯦꯛꯇꯅ ꯄꯥꯎꯈꯨꯝ ꯑꯁꯤ ꯄꯤꯕꯁꯨ ꯌꯥꯏ꯫ ꯀꯔꯤꯒꯨꯝꯕ ꯃꯤꯁꯛ ꯑꯗꯨꯅ ꯆꯨꯝꯅ ꯄꯥꯎꯈꯨꯝ ꯄꯤꯔꯕꯗꯤ, ꯑꯩꯅ ꯗꯥꯏꯃꯟꯒꯤ ꯃꯨꯔꯇꯤ ꯑꯁꯤ ꯏꯅꯤꯡꯊꯧꯒꯤ ꯃꯐꯝꯗ ꯁꯤꯟꯅꯖꯔꯝꯒꯅꯤ꯫ ꯑꯗꯨꯒ ꯀꯔꯤꯒꯨꯝꯕ ꯃꯥꯏꯊꯤꯕ ꯊꯣꯛꯂꯒꯅ, ꯏꯅꯤꯡꯊꯧꯅ ꯗꯥꯏꯃꯟꯒꯤ ꯃꯨꯔꯇꯤ ꯑꯁꯤꯒ ꯃꯥꯟꯅꯕ ꯄꯩꯁꯥ ꯑꯩꯉꯣꯟꯗ ꯄꯤꯒꯗꯕꯅꯤ꯫" ꯅꯤꯡꯊꯧ ꯑꯗꯨꯅ ꯃꯨꯔꯇꯤ ꯁꯥꯕ ꯅꯨꯄꯥ ꯑꯗꯨꯅ ꯁꯤꯡꯅꯔꯛꯂꯤꯕ ꯑꯗꯨ ꯌꯥꯔꯝꯃꯤ꯫ ꯑꯁꯨꯝꯅ ꯃꯨꯔꯇꯤ ꯑꯅꯤꯗꯨ ꯗꯔꯕꯥꯔꯗ ꯄꯨꯔꯛꯂꯝꯃꯤ꯫ ꯗꯔꯕꯥꯔ ꯑꯗꯨꯗ ꯂꯥꯛꯂꯤꯕ ꯃꯤꯑꯣꯏꯁꯤꯡ ꯑꯗꯨꯗꯤ ꯆꯞ ꯃꯥꯟꯅꯕ ꯃꯨꯔꯇꯤ ꯑꯅꯤꯗꯨ ꯎꯕꯗ ꯌꯥꯝꯅ ꯉꯛꯂꯝꯃꯤ꯫ ꯃꯨꯔꯇꯤ ꯑꯅꯤꯗꯨ ꯍꯦꯛ ꯌꯦꯡꯕꯗ ꯆꯞ ꯃꯥꯟꯅꯩ, ꯑꯃꯅ ꯑꯃꯗꯒꯤ ꯇꯥꯗꯦ ꯍꯦꯟꯗꯦ꯫ ꯆꯥꯎ ꯁꯥꯡꯕ ꯑꯃꯗꯤ ꯃꯆꯨꯁꯨ ꯆꯞ ꯃꯥꯟꯅꯔꯝꯃꯤ꯫ ꯁꯝꯅ ꯍꯥꯏꯔꯕꯗ, ꯃꯥꯏꯀꯩ ꯈꯨꯗꯤꯡꯃꯛꯇꯒꯤ ꯌꯦꯡꯕꯗ ꯆꯞ ꯃꯥꯟꯅꯔꯝꯃꯤ꯫ ꯅꯤꯡꯊꯧꯗꯨꯅ ꯃꯨꯔꯇꯤ ꯑꯅꯤꯗꯨꯗ ꯃꯨꯟꯅ ꯍꯟꯖꯤꯟ ꯍꯟꯖꯤꯟ ꯌꯦꯡꯂꯝꯃꯤ, ꯑꯗꯨꯕꯨ ꯃꯨꯔꯇꯤ ꯑꯅꯤꯗꯨ ꯈꯟꯗꯣꯛꯄ ꯉꯝꯂꯝꯗꯦ꯫ ꯃꯟꯇ꯭ꯔꯤꯁꯤꯡ ꯑꯗꯨꯁꯨ ꯃꯨꯔꯇꯤ ꯑꯅꯤꯗꯨꯗ ꯃꯨꯟꯅ ꯌꯦꯡꯂꯝꯃꯤ, ꯑꯗꯨꯕꯨ ꯃꯈꯣꯏꯁꯨ ꯈꯦꯠꯅꯕꯗꯨ ꯈꯟꯗꯣꯛꯄꯗꯤ ꯉꯝꯂꯝꯗꯦ꯫ ꯀꯔꯤꯒꯨꯝꯕ ꯃꯣꯏꯅ ꯈꯨꯝꯂꯨꯕ ꯄꯥꯎꯈꯨꯝ ꯑꯗꯨꯅ ꯂꯥꯜꯂꯕꯗꯤ, ꯅꯤꯡꯊꯧ ꯑꯗꯨꯅ ꯃꯨꯔꯇꯤ ꯁꯥꯕ ꯅꯨꯄꯥ ꯑꯗꯨꯗ ꯌꯥꯝꯂꯕ ꯁꯦꯟꯐꯝ ꯑꯃ ꯄꯤꯒꯗꯧꯔꯤꯕꯅꯤ ꯈꯟꯕꯗ ꯀꯅꯥꯁꯨ ꯄꯥꯎꯈꯨꯝ ꯄꯤꯕ ꯊꯣꯔꯛꯇꯦ꯫ ꯉꯥꯏꯍꯥꯛ ꯂꯩꯔꯒ ꯃꯨꯔꯇꯤ ꯁꯥꯕ ꯅꯨꯄꯥ ꯑꯗꯨꯅ ꯍꯥꯏꯔꯛꯏ, "ꯍꯧꯖꯤꯛꯇꯤ ꯁꯤꯡꯅꯕ ꯑꯁꯤ ꯑꯩꯅ ꯉꯝꯕ ꯇꯥꯔꯕ꯭ꯔꯥ?" ꯇꯥꯟꯖꯥꯗꯨꯗ ꯑꯍꯜ ꯑꯣꯏꯔꯕ ꯅꯨꯄꯥ ꯑꯃꯗꯤ ꯃꯌꯥꯝ ꯃꯔꯛꯇ ꯐꯝꯗꯨꯅ ꯃꯨꯟꯅ ꯇꯥꯔꯝꯃꯤ꯫ ꯃꯍꯥꯛꯅ ꯅꯤꯡꯊꯧꯒꯤ ꯃꯅꯥꯛꯇ ꯂꯥꯛꯂꯒ ꯍꯥꯏꯔꯝꯃꯤ, "ꯏꯅꯤꯡꯊꯧ, ꯑꯩꯅ ꯁꯤꯡꯅꯕ ꯑꯁꯤꯕꯨ ꯁꯔꯨꯛ ꯌꯥꯕ ꯄꯥꯝꯃꯤ꯫ ꯑꯩ ꯆꯥꯡ ꯑꯃꯨꯛꯇꯪ ꯌꯦꯡꯖꯕ ꯌꯥꯒꯗ꯭ꯔꯥ?" ꯃꯗꯨꯗ ꯃꯨꯅꯤ ꯑꯗꯨꯅ ꯑꯌꯥꯕ ꯑꯗꯨ ꯄꯤꯔꯛꯂꯝꯃꯤ꯫ ꯑꯍꯜ ꯑꯣꯏꯔꯕ ꯅꯨꯄꯥ ꯑꯗꯨꯅ ꯃꯨꯔꯇꯤ ꯑꯅꯤꯗꯨꯒꯤ ꯃꯅꯥꯛꯇ ꯆꯪꯁꯤꯜꯂꯝꯃꯤ, ꯑꯗꯨꯒ ꯃꯨꯔꯇꯤ ꯑꯅꯤꯗꯨꯕꯨ ꯌꯥꯝꯅ ꯆꯦꯛꯁꯤꯟꯅ ꯃꯈꯨꯠꯅ ꯊꯦꯡꯂꯝꯃꯤ꯫ ꯃꯤꯅꯤꯠ ꯑꯃ ꯂꯩꯔꯒ ꯑꯍꯜ ꯑꯗꯨꯅ ꯗꯥꯏꯃꯟ ꯑꯃꯗꯤ ꯒ꯭ꯂꯥꯁꯀꯤ ꯃꯨꯔꯇꯤꯗꯨ ꯈꯟꯗꯣꯛꯂꯝꯃꯤ꯫ ꯃꯗꯨꯗ ꯃꯨꯔꯇꯤ ꯁꯥꯕ ꯅꯨꯄꯥ ꯑꯗꯨꯅ ꯃꯥꯅ ꯈꯟꯗꯣꯛꯂꯤꯕ ꯑꯗꯨ ꯁꯣꯏꯗ꯭ꯔꯕ꯭ꯔꯥ ꯍꯥꯏꯅ ꯍꯪꯂꯝꯃꯤ꯫ ꯃꯗꯨꯗ ꯑꯍꯜ ꯑꯗꯨꯅ ꯁꯣꯏꯗ꯭ꯔꯦ ꯍꯥꯏꯅ ꯈꯨꯝꯂꯝꯃꯤ꯫ ꯍꯟꯗꯛꯇꯤ ꯃꯨꯔꯇꯤ ꯁꯥꯕ ꯅꯨꯄꯥ ꯑꯗꯨꯅ ꯍꯥꯏꯔꯛꯏ, "ꯏꯅꯤꯡꯊꯧ, ꯑꯩ ꯃꯥꯏꯊꯤꯔꯦ꯫ ꯑꯩꯅ ꯍꯥꯏꯈꯤꯕꯒꯨꯝ, ꯑꯩꯅ ꯗꯥꯏꯃꯟꯒꯤ ꯃꯨꯔꯇꯤ ꯑꯁꯤ ꯏꯅꯤꯡꯊꯧꯒꯤ ꯂꯟ ꯑꯣꯏꯅꯅꯕ ꯏꯅꯤꯡꯊꯧꯒꯤ ꯀꯣꯅꯨꯡ ꯑꯁꯤꯗ ꯊꯝꯖꯔꯝꯂꯒꯦ꯫" ꯗꯔꯕꯥꯔ ꯑꯗꯨꯗ ꯂꯩꯔꯤꯕ ꯃꯤꯄꯨꯝ ꯈꯨꯗꯤꯡꯃꯛꯅ ꯑꯍꯜ ꯑꯗꯨꯕꯨ ꯊꯥꯒꯠꯂꯝꯃꯤ꯫ ꯅꯤꯡꯊꯧ ꯑꯗꯨꯅ ꯑꯍꯜ ꯑꯗꯨꯗ ꯍꯪꯂꯝꯃꯤ, "ꯅꯍꯥꯛꯅ ꯃꯇꯧ ꯀꯔꯝꯅ ꯃꯨꯔꯇꯤ ꯑꯅꯤꯗꯨꯕꯨ ꯈꯟꯗꯣꯛꯄ ꯉꯝꯂꯤꯕꯅꯣ?" ꯃꯗꯨꯗ ꯑꯍꯜ ꯑꯗꯨꯅ ꯈꯨꯝꯂꯛꯏ, "ꯏꯅꯤꯡꯊꯧ, ꯃꯁꯤꯗꯤ ꯑꯔꯥꯏꯕ ꯊꯕꯛꯅꯤꯗ꯫ ꯑꯩꯈꯣꯏꯅ ꯃꯇꯝ ꯁꯥꯡꯅ ꯅꯨꯡꯁꯥꯗ ꯐꯝꯗꯨꯅ ꯂꯩꯔꯦ꯫ ꯃꯨꯔꯇꯤ ꯑꯁꯤꯁꯨ ꯅꯨꯡꯁꯥꯗ ꯊꯝꯂꯦ꯫ ꯑꯩꯅ ꯃꯨꯔꯇꯤ ꯑꯅꯤꯗꯨꯗ ꯊꯦꯡꯕꯗ ꯑꯃꯅ ꯁꯥꯔꯝꯃꯤ, ꯑꯗꯨꯒ ꯑꯃꯅ ꯏꯪꯂꯝꯃꯤ꯫ ꯑꯩꯅ ꯊꯦꯡꯕꯗ ꯏꯪꯂꯝꯕ ꯃꯨꯔꯇꯤ ꯑꯗꯨꯅ ꯗꯥꯏꯃꯟꯒꯤ ꯃꯨꯔꯇꯤꯅꯤ, ꯑꯗꯨꯒ ꯑꯩꯅ ꯊꯦꯡꯕꯗ ꯁꯥꯕ ꯃꯨꯔꯇꯤ ꯑꯗꯨꯅ ꯒ꯭ꯂꯥꯁꯀꯤ ꯃꯨꯔꯇꯤꯅꯤ꯫ ꯃꯇꯧ ꯑꯁꯨꯝ ꯇꯧꯗꯅ ꯑꯩꯅ ꯃꯨꯔꯇꯤ ꯑꯅꯤꯗꯨꯕꯨ ꯈꯟꯗꯣꯛꯆꯈꯤꯕꯅꯤ꯫" ꯑꯁꯨꯝꯅ ꯑꯍꯜ ꯑꯗꯨꯅ ꯃꯨꯔꯇꯤ ꯑꯅꯤꯗꯨꯕꯨ ꯈꯟꯗꯣꯛꯇꯨꯅ ꯂꯩꯕꯥꯛ ꯑꯗꯨꯒꯤ ꯅꯤꯡꯊꯧ ꯑꯗꯨꯒꯤ ꯏꯖꯠ ꯀꯟꯈꯤ꯫ ꯃꯊꯪꯒꯤ ꯋꯥꯔꯤ꯫ ꯅꯣꯡꯃ ꯃꯨꯅꯤ ꯑꯃꯈꯛ ꯂꯩꯕꯥꯛ ꯑꯃꯒꯤ ꯀꯣꯅꯨꯡꯒꯤ ꯗꯔꯕꯥꯔꯗ ꯆꯪꯂꯛꯇꯨꯅ ꯃꯐꯝ ꯈꯨꯗꯤꯡ ꯀꯣꯏꯌꯦꯡ ꯌꯦꯡꯗꯨꯅ ꯀꯔꯤꯒꯨꯝꯕ ꯑꯃ ꯊꯤꯔꯝꯃꯤ꯫ ꯃꯗꯨ ꯎꯕꯗ ꯃꯟꯇ꯭ꯔꯤ ꯑꯃꯅ ꯃꯨꯅꯤꯗꯨꯒꯤ ꯃꯅꯥꯛꯇ ꯆꯪꯁꯤꯜꯂꯛꯂꯒ ꯍꯥꯏꯔꯛꯏ, "ꯍꯦ ꯃꯨꯅꯤ, ꯃꯐꯝ ꯑꯁꯤ ꯀꯣꯅꯨꯡꯒꯤ ꯗꯔꯕꯥꯔꯅꯤ꯫ ꯅꯪꯒꯤ ꯃꯃꯥꯡꯗ ꯅꯤꯡꯊꯧꯅ ꯃꯥꯒꯤ ꯁꯤꯡꯍꯥꯁꯟꯗ ꯐꯝꯂꯤꯕꯁꯤ ꯎꯗꯕ꯭ꯔꯥ? ꯏꯅꯤꯡꯊꯧꯗ ꯈꯨꯔꯨ ꯈꯨꯗꯛ ꯀꯨꯟꯗꯨꯅ ꯅꯀꯣꯛꯇꯨ ꯅꯣꯜꯂꯨ꯫" ꯃꯗꯨꯗ ꯃꯨꯅꯤ ꯑꯗꯨꯅ ꯑꯁꯨꯝꯅ ꯈꯨꯝꯃꯛꯏ, "ꯍꯦ ꯃꯟꯇ꯭ꯔꯤ, ꯅꯪꯅ ꯅꯪꯒꯤ ꯅꯤꯡꯊꯧ ꯑꯗꯨꯗ ꯃꯍꯥꯛ ꯑꯁꯤ ꯃꯥꯒꯤ ꯋꯥꯈꯜꯒꯤ ꯃꯤꯅꯥꯏꯔꯥ ꯅꯠꯇ꯭ꯔꯒ ꯃꯥꯒꯤ ꯋꯥꯈꯜꯗꯨ ꯃꯥꯒꯤ ꯃꯤꯅꯥꯏꯔꯥ ꯍꯪꯉꯨꯁꯣ꯫" ꯃꯟꯇ꯭ꯔꯤ ꯑꯗꯨꯅ ꯅꯤꯡꯊꯧ ꯑꯗꯨꯒꯤ ꯃꯅꯥꯛꯇ ꯆꯠꯇꯨꯅ ꯃꯨꯅꯤ ꯑꯗꯨꯅ ꯍꯪꯂꯤꯕ ꯋꯥꯍꯪ ꯑꯗꯨ ꯍꯪꯂꯝꯃꯤ꯫ ꯃꯨꯅꯤ ꯑꯗꯨꯒꯤ ꯋꯥꯍꯪ ꯑꯗꯨ ꯇꯥꯕꯗ ꯅꯤꯡꯊꯧꯗꯨ ꯌꯥꯝꯅ ꯉꯛꯂꯝꯃꯤ꯫ ꯃꯍꯥꯛꯅ ꯃꯟꯇ꯭ꯔꯤ ꯑꯗꯨꯗ ꯑꯁꯨꯝꯅ ꯈꯨꯝꯂꯛꯏ, "ꯍꯦ ꯃꯟꯇ꯭ꯔꯤ, ꯃꯁꯤꯗꯤ ꯀꯔꯤ ꯋꯥꯍꯪꯅꯣ? ꯃꯤꯑꯣꯏꯕꯗꯤ ꯃꯥꯒꯤ ꯋꯥꯈꯜꯒꯤ ꯃꯤꯅꯥꯏꯅꯤ꯫ ꯑꯩꯁꯨ ꯑꯩꯒꯤ ꯋꯥꯈꯜꯒꯤ ꯃꯤꯅꯥꯏꯅꯤ꯫ ꯑꯩꯒꯤ ꯋꯥꯈꯜꯅ ꯍꯥꯏꯔꯛꯄꯗꯨꯅꯤ ꯑꯩꯅ ꯇꯧꯔꯤꯕꯁꯤ꯫" ꯃꯟꯇ꯭ꯔꯤ ꯑꯗꯨꯅ ꯃꯨꯅꯤ ꯑꯗꯨꯒꯤ ꯃꯅꯥꯛꯇ ꯆꯠꯇꯨꯅ ꯅꯤꯡꯊꯧ ꯑꯗꯨꯒꯤ ꯄꯥꯎꯈꯨꯝ ꯑꯗꯨ ꯇꯝꯂꯝꯃꯤ꯫ ꯅꯤꯡꯊꯧꯒꯤ ꯄꯥꯎꯈꯨꯝ ꯑꯗꯨ ꯇꯥꯕꯗꯒꯤ ꯃꯨꯅꯤ ꯑꯗꯨꯅ ꯌꯥꯝꯅ ꯍꯧꯅ ꯅꯣꯛꯇꯨꯅ ꯍꯥꯏꯔꯛꯏ, "ꯍꯦ ꯃꯟꯇ꯭ꯔꯤ, ꯅꯪꯒꯤ ꯅꯤꯡꯊꯧ ꯑꯁꯤꯗꯤ ꯋꯥꯈꯜꯒꯤ ꯃꯤꯅꯥꯏꯅꯤ, ꯑꯗꯨꯒ ꯋꯥꯈꯜ ꯑꯁꯤꯗꯤ ꯑꯩꯒꯤꯅ ꯃꯤꯅꯥꯏꯅꯤ꯫ ꯃꯔꯝ ꯑꯁꯤꯅ ꯅꯪꯒꯤ ꯅꯤꯡꯊꯧ ꯑꯁꯤ ꯑꯩꯒꯤ ꯃꯤꯅꯥꯏꯒꯤ ꯃꯤꯅꯥꯏꯅꯤ꯫ ꯑꯗꯨꯅ ꯑꯩꯅ ꯅꯪꯒꯤ ꯅꯤꯡꯊꯧ ꯑꯁꯤꯗ ꯈꯨꯔꯨ ꯈꯨꯗꯛ ꯀꯨꯟꯗꯨꯅ ꯀꯔꯤꯒꯤ ꯈꯨꯔꯨꯝꯒꯗꯧꯔꯤꯕꯅꯣ? ꯅꯪꯒꯤ ꯅꯤꯡꯊꯧ ꯑꯁꯤꯗꯤ ꯑꯁꯦꯡꯕ ꯅꯤꯡꯊꯧ ꯅꯠꯇꯦ, ꯃꯍꯥꯛꯇꯤ ꯃꯇꯦꯡ ꯄꯥꯡꯕ ꯃꯤꯅꯤ꯫ ꯅꯪꯁꯨ ꯑꯃꯨꯛꯇ ꯈꯜꯂꯨ, ꯀꯔꯤꯒꯨꯝꯕ ꯁꯒꯣꯜ ꯑꯃꯕꯨ ꯁꯒꯣꯜ ꯊꯧꯔꯤꯕ ꯅꯨꯄꯥ ꯑꯗꯨꯅ ꯈꯨꯗꯨꯝ ꯆꯜꯂꯕꯗꯤ, ꯃꯍꯥꯛꯅ ꯁꯒꯣꯜ ꯑꯗꯨꯕꯨ ꯃꯥꯅ ꯄꯨꯅꯤꯡꯕ ꯃꯥꯏꯀꯩꯗ ꯄꯨꯕ ꯌꯥꯏ꯫ ꯑꯗꯨꯒ ꯀꯔꯤꯒꯨꯝꯕ ꯁꯒꯣꯜ ꯑꯗꯨꯅ ꯁꯒꯣꯜ ꯊꯧꯔꯤꯕ ꯅꯨꯄꯥ ꯑꯗꯨꯕꯨ ꯈꯨꯗꯨꯝ ꯆꯜꯂꯕꯗꯤ, ꯁꯒꯣꯜ ꯊꯧꯔꯤꯕ ꯅꯨꯄꯥ ꯑꯗꯨ ꯀꯔꯤ ꯊꯣꯛꯀꯅꯤ?" ꯅꯤꯡꯊꯧ ꯑꯗꯨꯅ ꯃꯨꯅꯤ ꯑꯗꯨꯅ ꯍꯥꯏꯔꯤꯕ ꯋꯥꯍꯩꯁꯤꯡ ꯑꯗꯨꯒꯤ ꯑꯥꯔꯊꯗꯨ ꯃꯨꯟꯅ ꯈꯪꯂꯝꯃꯤ꯫ ꯃꯔꯝ ꯑꯗꯨꯅ ꯃꯍꯥꯛꯀꯤ ꯁꯤꯡꯍꯥꯁꯟꯗꯒꯤ ꯍꯧꯒꯠꯇꯨꯅ ꯃꯨꯅꯤ ꯑꯗꯨꯒꯤ ꯃꯈꯣꯡ ꯄꯥꯏꯗꯨꯅ ꯃꯨꯅꯤꯗꯒꯤ ꯕꯣꯔ ꯅꯤꯖꯔꯝꯃꯤ꯫ ꯃꯊꯪꯒꯤ ꯋꯥꯔꯤ꯫ ꯅꯣꯡꯃ ꯏꯟꯇꯔꯚ꯭ꯌꯨ ꯂꯧꯕ ꯃꯤ ꯑꯃꯅ ꯕꯤꯂꯤꯌꯅꯤꯌꯔ ꯑꯃꯈꯛ ꯏꯟꯇꯔꯚ꯭ꯌꯨ ꯂꯧꯔꯝꯃꯤ꯫ "ꯁꯥꯔ, ꯅꯍꯥꯛꯀꯤ ꯄꯨꯟꯁꯤꯗ ꯈ꯭ꯋꯥꯏꯗꯒꯤ ꯅꯨꯡꯉꯥꯏꯕ ꯃꯇꯝ ꯑꯁꯤ ꯀꯔꯝꯕ ꯃꯇꯝꯅꯣ?" ꯃꯗꯨꯗ ꯕꯤꯂꯤꯌꯅꯤꯌꯔ ꯑꯗꯨꯅ ꯈꯨꯝꯃꯛꯏ, "ꯑꯩ ꯑꯩꯒꯤ ꯄꯨꯟꯁꯤꯗ ꯅꯨꯡꯉꯥꯏꯕꯒꯤ ꯁ꯭ꯇꯦꯖ ꯃꯔꯤ ꯊꯣꯛꯅ ꯊꯦꯡꯅꯈ꯭ꯔꯦ, ꯑꯗꯨꯒ ꯑꯔꯣꯏꯕꯗꯨꯗ ꯑꯩꯅ ꯄꯨꯟꯁꯤꯒꯤ ꯑꯁꯦꯡꯕ ꯅꯨꯡꯉꯥꯏꯕ ꯑꯗꯨ ꯐꯪꯈꯤ꯫ ꯑꯩꯒꯤ ꯄꯨꯟꯁꯤꯒꯤ ꯅꯨꯡꯉꯥꯏꯕꯒꯤ ꯑꯍꯥꯟꯕ ꯁ꯭ꯇꯦꯖꯅ ꯑꯩꯅ ꯂꯟ ꯊꯨꯝ ꯃꯌꯥꯝ ꯑꯃ ꯂꯦꯞꯁꯤꯟꯕꯗꯨꯅꯤ꯫ ꯃꯇꯝ ꯑꯗꯨꯗ ꯑꯩ ꯌꯥꯝꯅ ꯅꯨꯡꯉꯥꯏꯔꯝꯃꯤ, ꯑꯗꯨꯕꯨ ꯑꯩꯅ ꯇꯁꯦꯡꯅ ꯄꯥꯝꯕ ꯅꯨꯡꯉꯥꯏꯕ ꯑꯗꯨꯗꯤ ꯐꯪꯈꯤꯗꯦ꯫ ꯑꯩꯒꯤ ꯑꯅꯤꯁꯨꯕ ꯅꯨꯡꯉꯥꯏꯕꯒꯤ ꯃꯇꯝ ꯑꯁꯤꯅ ꯑꯩꯅ ꯃꯃꯜ ꯌꯥꯝꯂꯕ, ꯚꯦꯂ꯭ꯌꯨ ꯋꯥꯡꯕ ꯄꯣꯠ-ꯆꯩꯁꯤꯡ ꯈꯣꯝꯖꯤꯟꯕ ꯉꯝꯕ ꯃꯇꯝ ꯑꯗꯨꯅꯤ꯫ ꯑꯗꯨꯕꯨ ꯃꯗꯨꯒꯤ ꯅꯨꯡꯉꯥꯏꯕ ꯑꯗꯨꯗꯤ ꯃꯇꯝ ꯈꯔꯒꯤ ꯑꯣꯏꯔꯝꯃꯤ꯫ ꯃꯇꯝ ꯈꯔ ꯂꯩꯔꯒꯗꯤ ꯑꯩꯅ ꯈꯣꯝꯖꯤꯜꯂꯨꯔꯤꯕ ꯑꯔꯪ ꯑꯔꯥꯛꯀꯤ ꯄꯣꯠꯆꯩꯁꯤꯡ ꯑꯗꯨ ꯃꯇꯝ ꯈꯔꯒꯤ ꯅꯨꯡꯉꯥꯏꯕꯒꯤꯅꯤ ꯍꯥꯏꯕ ꯈꯪꯂꯛꯈꯤ꯫ ꯑꯩꯒꯤ ꯄꯨꯟꯁꯤꯒꯤ ꯑꯍꯨꯝꯁꯨꯕ ꯅꯨꯡꯉꯥꯏꯕꯗꯤ ꯑꯩꯒꯤ ꯑꯆꯧꯕ ꯄ꯭ꯔꯣꯖꯦꯛ ꯑꯃ ꯃꯥꯏ ꯄꯥꯛꯂꯛꯄ ꯑꯗꯨꯅꯤ꯫ ꯃꯇꯝ ꯑꯗꯨꯗ ꯑꯩꯅ ꯑꯩꯒꯤ ꯂꯩꯕꯥꯛꯀꯤ ꯄꯦꯇ꯭ꯔꯣꯂꯤꯌꯝ ꯑꯁꯤ ꯆꯥꯗ 95ꯗꯤ ꯑꯩꯅ ꯁꯄ꯭ꯂꯥꯏ ꯇꯧꯏ꯫ ꯃꯇꯝꯗꯨꯗ ꯑꯩꯅ ꯑꯦꯁꯤꯌꯥ ꯑꯃꯗꯤ ꯑꯐ꯭ꯔꯤꯀꯥꯗ ꯖꯍꯥꯖ ꯈ꯭ꯋꯥꯏꯗꯒꯤ ꯃꯁꯤꯡ ꯌꯥꯝꯅ ꯂꯩꯕ ꯃꯤꯁꯛꯁꯨ ꯑꯩꯅ ꯑꯣꯏꯈꯤ꯫ ꯑꯗꯨꯕꯨ ꯃꯇꯝ ꯑꯗꯨꯗꯁꯨ ꯑꯩꯅ ꯇꯁꯦꯡꯅ ꯄꯥꯝꯂꯤꯕ ꯅꯨꯡꯉꯥꯏꯕ ꯑꯗꯨꯗꯤ ꯐꯪꯕ ꯉꯝꯈꯤꯗꯦ꯫ ꯑꯗꯨꯗꯒꯤ ꯑꯩꯒꯤ ꯅꯨꯡꯉꯥꯏꯕꯒꯤ ꯃꯔꯤꯁꯨꯕ ꯁ꯭ꯇꯦꯖ ꯂꯥꯛꯈꯤ꯫ ꯃꯇꯝ ꯑꯗꯨ ꯑꯩꯒꯤ ꯃꯔꯨꯞꯅ ꯑꯩꯉꯣꯟꯗ ꯃꯤꯃꯥꯟꯅꯗ꯭ꯔꯕ ꯁꯣꯏꯅꯥꯏꯔꯕ ꯑꯉꯥꯡꯁꯤꯡꯒꯤ ꯍꯨꯏꯜ ꯆꯤꯌꯥꯔ ꯂꯩꯕꯤꯅꯕ ꯍꯥꯏꯔꯛꯄ ꯃꯇꯝꯅꯤ꯫ ꯑꯩꯒꯤ ꯃꯔꯨꯞꯅ ꯊꯨꯅ ꯂꯩꯌꯨ ꯍꯥꯏꯕꯗꯒꯤ ꯑꯩꯅ ꯍꯨꯏꯜ ꯆꯤꯌꯥꯔꯁꯤꯡ ꯑꯗꯨ ꯑꯉꯥꯡꯁꯤꯡ ꯑꯗꯨꯒꯤ ꯈꯟꯗꯨꯅ ꯌꯥꯝꯅ ꯊꯨꯅ ꯂꯩꯕꯤꯈꯤ꯫ ꯑꯩꯒꯤ ꯃꯔꯨꯞꯅ ꯑꯩꯅ ꯂꯩꯕ ꯍꯨꯏꯜ ꯆꯤꯌꯔꯁꯤꯡ ꯑꯗꯨ ꯑꯉꯥꯡꯁꯤꯡ ꯑꯗꯨꯗ ꯑꯩꯅ ꯍꯛꯊꯦꯡꯅꯅ ꯄꯤꯅꯕ ꯍꯥꯏꯔꯛꯏ꯫ ꯃꯍꯥꯛꯅ ꯑꯩꯉꯣꯟꯗ ꯍꯟꯖꯤꯟ ꯍꯟꯖꯤꯟ ꯍꯥꯏꯔꯛꯄꯗꯒꯤ ꯑꯩꯁꯨ ꯃꯍꯥꯛꯀ ꯂꯣꯏꯅꯅ ꯆꯠꯂꯝꯃꯤ꯫ ꯑꯩꯅ ꯃꯐꯝ ꯑꯗꯨ ꯌꯧꯔꯒ ꯑꯩꯅ ꯃꯤꯃꯥꯟꯅꯗ꯭ꯔꯕ ꯑꯉꯥꯡꯁꯤꯡ ꯑꯗꯨꯗ ꯍꯨꯏꯜ ꯆꯤꯌꯔꯁꯤꯡ ꯑꯗꯨ ꯑꯩꯅ ꯍꯛꯊꯦꯡꯅꯅ ꯃꯈꯣꯏꯗ ꯄꯤꯔꯝꯃꯤ꯫ ꯑꯩꯅ ꯑꯉꯥꯡꯁꯤꯡ ꯑꯗꯨꯗ ꯍꯨꯏꯜ ꯆꯤꯌꯔꯁꯤꯡ ꯑꯗꯨ ꯄꯤꯕꯗꯨꯗ ꯑꯉꯥꯡꯁꯤꯡ ꯑꯗꯨꯒꯤ ꯃꯥꯏꯊꯣꯡꯗꯨ ꯅꯨꯡꯉꯥꯏꯕꯩ ꯃꯀꯥ ꯂꯥꯝꯂꯝꯃꯤ꯫ ꯑꯩꯅ ꯍꯨꯏꯜ ꯆꯤꯌꯔꯁꯤꯡ ꯑꯗꯨ ꯂꯣꯏꯅ ꯌꯦꯟꯊꯣꯛꯄ ꯂꯣꯏꯔꯒ ꯃꯈꯣꯏꯅ ꯍꯨꯏꯜ ꯆꯤꯌꯔꯁꯤꯡ ꯑꯗꯨꯗ ꯅꯨꯡꯉꯥꯏꯅ ꯆꯠꯇꯨꯅ ꯁꯥꯟꯅꯕ ꯑꯗꯨ ꯎꯔꯝꯃꯤ꯫ ꯃꯗꯨꯒꯤ ꯁꯛꯇꯝ ꯑꯗꯨ ꯃꯤ ꯀꯌꯥ ꯑꯃꯅ ꯄꯤꯛꯅꯤꯛ ꯑꯃꯗ ꯆꯠꯇꯨꯅ ꯃꯈꯣꯏꯒꯤ ꯑꯋꯥ ꯅꯨꯡꯉꯥꯏꯒꯤ ꯋꯥꯔꯤꯗꯨ ꯑꯃꯅ ꯑꯃꯗ ꯂꯤꯊꯣꯛꯅꯕꯗꯨ ꯃꯥꯜꯂꯝꯃꯤ꯫ ꯃꯇꯝꯗꯨꯗ ꯑꯩꯒꯤ ꯊꯃꯣꯏꯗ ꯌꯥꯝꯅ ꯅꯨꯡꯉꯥꯏꯕ ꯑꯃ ꯐꯥꯎꯈꯤ꯫ ꯑꯩꯅ ꯃꯐꯝꯗꯨ ꯊꯥꯗꯣꯛꯇꯨꯅ ꯆꯠꯀꯦ ꯇꯧꯔꯛꯄ ꯃꯤꯀꯨꯞꯇ ꯑꯉꯥꯡꯁꯤꯡ ꯑꯗꯨꯒꯤ ꯃꯔꯛꯇ ꯑꯃꯅ ꯑꯩꯒꯤ ꯈꯣꯡꯗ ꯌꯥꯝꯅ ꯆꯦꯠꯅ ꯀꯣꯜꯂꯛꯏ꯫ ꯃꯗꯨꯗ ꯑꯩꯅ ꯑꯉꯥꯡ ꯑꯗꯨꯗ ꯀꯣꯟꯕꯤꯔꯒ "ꯀꯔꯤ ꯇꯧꯔꯕꯒꯦ?" ꯍꯥꯏꯅ ꯍꯪꯂꯝꯃꯤ꯫ ꯃꯗꯨꯗ ꯑꯉꯥꯡ ꯑꯗꯨꯅ ꯍꯥꯏꯔꯛꯏ, "ꯑꯩ ꯀꯔꯤꯁꯨ ꯇꯧꯗꯦ꯫ ꯑꯩꯅ ꯅꯪꯒꯤ ꯃꯥꯏꯊꯣꯡ ꯑꯁꯤ ꯅꯤꯡꯁꯤꯡꯕ ꯄꯥꯝꯕꯅꯤ꯫ ꯑꯗꯨ ꯑꯣꯏꯔꯕꯗꯤ ꯑꯩꯅ ꯍꯌꯦꯡ ꯂꯥꯏꯔꯩꯄꯥꯛꯇ ꯑꯩꯅ ꯅꯪꯕꯨ ꯃꯁꯛ ꯈꯪꯕ ꯉꯝꯒꯅꯤ꯫ ꯃꯇꯝꯗꯨꯗ ꯑꯩꯅ ꯅꯪꯕꯨ ꯑꯃꯨꯛ ꯍꯟꯅ ꯊꯥꯒꯠꯀꯦ ꯇꯧꯕꯅꯤ꯫" ꯑꯉꯥꯡ ꯑꯗꯨꯒꯤ ꯄꯥꯎꯈꯨꯝ ꯑꯗꯨꯅ ꯑꯩꯒꯤ ꯊꯃꯣꯏ ꯑꯗꯨꯕꯨ ꯁꯨꯝꯍꯠꯈꯤ꯫ ꯃꯇꯝꯗꯨꯗꯒꯤ ꯑꯩꯅ ꯑꯩꯒꯤ ꯄꯨꯟꯁꯤꯗ ꯌꯦꯡꯂꯤꯕ ꯃꯤꯠꯌꯦꯡ ꯑꯁꯤ ꯍꯣꯡꯈꯤ꯫ ꯃꯇꯝꯗꯨꯗ ꯑꯩꯒꯤ ꯄꯨꯟꯁꯤꯒꯤ ꯑꯁꯦꯡꯕ ꯅꯨꯡꯉꯥꯏꯕ ꯑꯗꯨ ꯃꯁꯛ ꯈꯪꯈꯤ꯫ ꯃꯊꯪꯒꯤ ꯋꯥꯔꯤ꯫ ꯅꯣꯡꯃ ꯅꯨꯄꯥ ꯑꯃꯈꯛ ꯁ꯭ꯋꯥꯃꯤ ꯕꯤꯕꯦꯀꯥꯅꯟꯗꯒꯤ ꯃꯅꯥꯛꯇ ꯂꯥꯛꯂꯝꯃꯤ, ꯑꯗꯨꯒ ꯍꯥꯏꯔꯝꯃꯤ, "ꯁ꯭ꯋꯥꯃꯤꯖꯤ, ꯑꯩ ꯈꯨꯡꯒꯪ ꯑꯁꯤꯗ ꯅꯪꯕꯨ ꯎꯅꯕ ꯂꯥꯛꯄꯅꯤ꯫ ꯑꯩꯅ ꯄꯨꯟꯁꯤꯗ ꯊꯥꯗꯣꯛꯄ ꯌꯥꯕ ꯂꯣꯏꯅ ꯊꯥꯗꯣꯛꯆꯔꯦ, ꯑꯗꯨꯕꯨ ꯑꯩ ꯄꯨꯛꯅꯤꯡꯒꯤ ꯁꯥꯟꯇꯤꯗꯤ ꯐꯪꯕ ꯉꯝꯗꯦ꯫ ꯑꯩꯒꯤ ꯋꯥꯈꯜ ꯑꯁꯤꯅ ꯑꯃ ꯑꯃꯨꯛ ꯈꯟ ꯇꯧꯗꯅ ꯂꯩꯔꯦ꯫ ꯑꯩꯒꯤ ꯊꯕꯛꯇꯁꯨ ꯄꯨꯛꯅꯤꯡ ꯆꯪꯕ ꯉꯝꯗ꯭ꯔꯦ꯫ ꯑꯩ ꯑꯣꯖꯥ ꯒꯨꯔꯨ ꯀꯌꯥꯒꯤ ꯃꯅꯥꯛꯇꯁꯨ ꯆꯠꯆꯔꯨꯔꯦ, ꯑꯗꯨꯕꯨ ꯑꯩꯒꯤ ꯑꯋꯥꯕ ꯑꯁꯤꯗꯤ ꯀꯣꯛꯄ ꯉꯝꯗ꯭ꯔꯦ꯫" ꯃꯗꯨꯗ ꯁ꯭ꯋꯥꯃꯤ ꯕꯤꯕꯦꯀꯥꯅꯟꯗꯅ ꯅꯨꯄꯥ ꯑꯗꯨꯗ ꯍꯥꯏꯔꯛꯏ, "ꯅꯍꯥꯛꯄꯨ ꯇꯁꯦꯡꯅ ꯋꯥꯈꯜ ꯁꯥꯟꯇꯤ ꯂꯩꯕ ꯄꯥꯝꯕ꯭ꯔꯅꯦ?" ꯃꯗꯨꯗ ꯅꯨꯄꯥ ꯑꯗꯨꯅ ꯑꯋꯥꯕ ꯈꯣꯟꯖꯦꯜꯒ ꯂꯣꯏꯅꯅ ꯍꯥꯏꯔꯛꯏ, "ꯍꯣꯏ, ꯑꯩ ꯄꯨꯛꯅꯤꯡ ꯁꯥꯟꯇꯤ ꯐꯪꯕ ꯄꯥꯝꯃꯤ꯫ ꯃꯗꯨꯒꯤꯗꯃꯛ ꯑꯩ ꯃꯐꯝ ꯑꯁꯤꯗ ꯅꯪꯒꯤ ꯅꯅꯥꯛꯇ ꯂꯥꯛꯂꯤꯕꯅꯤ꯫" ꯁ꯭ꯋꯥꯃꯤꯖꯤꯅ ꯃꯣꯃꯣꯟ ꯅꯣꯛꯂꯒ ꯍꯥꯏꯔꯛꯏ, "ꯅꯍꯥꯛꯅ ꯅꯪꯒꯤ ꯌꯨꯝꯒꯤ ꯃꯄꯥꯟꯗ ꯊꯣꯛꯄꯗ ꯀꯔꯤꯒꯨꯝꯕ ꯅꯪꯅ ꯃꯕꯨꯛ ꯂꯥꯝꯕ ꯃꯤꯑꯣꯏ ꯑꯃ ꯊꯦꯡꯅꯔꯕꯗꯤ, ꯃꯍꯥꯛ ꯑꯗꯨꯗ ꯆꯥꯅꯕ ꯄꯤꯕꯤꯔꯝꯃꯨ꯫ ꯀꯅꯥꯒꯨꯝꯕ ꯏꯁꯤꯡ ꯈꯧꯔꯥꯡꯕ ꯃꯤꯑꯣꯏ ꯊꯦꯡꯅꯔꯕꯗꯤ, ꯃꯍꯥꯛꯇꯨꯗ ꯊꯛꯅꯕ ꯏꯁꯤꯡ ꯄꯤꯕꯤꯔꯝꯃꯨ, ꯑꯗꯨꯒ ꯀꯅꯥꯒꯨꯝꯕꯅ ꯁꯦꯠꯅ ꯏꯟꯅꯕ ꯐꯤ ꯗꯔꯀꯥꯔ ꯂꯩꯔꯒꯅ ꯃꯈꯣꯏꯗ ꯃꯣꯏꯅ ꯗꯔꯀꯥꯔ ꯑꯣꯏꯔꯤꯕꯗꯨ ꯄꯤꯕꯤꯔꯝꯃꯨ꯫ ꯀꯅꯥꯒꯨꯝꯕ ꯑꯅꯥꯕ ꯃꯤꯑꯣꯏ ꯑꯃ ꯊꯦꯡꯅꯔꯕꯗꯤ ꯃꯍꯥꯛꯇꯨꯗꯅ ꯍꯤꯗꯥꯛ ꯂꯥꯡꯊꯛ ꯄꯤꯕꯤꯔꯝꯃꯨ꯫ ꯀꯅꯥꯒꯨꯝꯕ ꯑꯋꯥꯕ ꯇꯥꯕ ꯃꯤꯑꯣꯏ ꯑꯃ ꯊꯦꯡꯅꯔꯕꯗꯤ ꯃꯍꯥꯛꯀꯤ ꯃꯇꯦꯡ ꯄꯥꯡꯕꯤꯔꯝꯃꯨ꯫ ꯍꯥꯏꯔꯤꯕꯁꯤꯡ ꯑꯁꯤ ꯅꯍꯥꯛꯅ ꯇꯧꯕ ꯉꯝꯂꯕꯗꯤ ꯅꯍꯥꯛ ꯋꯥꯈꯜ ꯁꯥꯟꯇꯤ ꯐꯪꯒꯅꯤ꯫" ꯅꯨꯄꯥ ꯑꯗꯨꯅ ꯑꯍꯥꯟꯕꯗꯗꯤ ꯁ꯭ꯋꯥꯃꯤ ꯑꯗꯨꯅ ꯇꯧ ꯍꯥꯏꯔꯤꯕ ꯊꯕꯛꯁꯤꯡ ꯑꯗꯨ ꯇꯧꯕꯗ ꯑꯋꯥꯕ ꯃꯥꯌꯣꯛꯅꯔꯝꯃꯤ꯫ ꯑꯗꯨꯕꯨ ꯀꯣꯟꯅꯊꯪꯗꯗꯤ ꯃꯍꯥꯛ ꯁ꯭ꯋꯥꯃꯤꯖꯤꯅ ꯇꯧ ꯍꯥꯏꯔꯤꯕ ꯊꯕꯛꯁꯤꯡ ꯑꯗꯨ ꯆꯤꯡꯅꯕ ꯂꯩꯇꯅ ꯇꯧꯕ ꯉꯝꯂꯝꯃꯤ꯫ ꯃꯇꯝꯗꯨꯗ ꯃꯍꯥꯛꯀꯤ ꯄꯨꯟꯁꯤꯗ ꯋꯥꯈꯜ ꯁꯥꯟꯇꯤ ꯐꯪꯈꯤꯔꯝꯃꯤ꯫ ꯃꯊꯪꯒꯤ ꯋꯥꯔꯤ꯫ ꯑꯄꯤꯛꯄ ꯈꯨꯡꯒꯪ ꯑꯃꯗ ꯃꯆꯤꯟ ꯃꯅꯥꯎ ꯅꯨꯄꯥ ꯑꯅꯤꯈꯛ ꯃꯈꯣꯏꯒꯤ ꯌꯨꯗ ꯂꯥꯏꯆꯨꯕ ꯃꯄꯥ ꯑꯃꯒ ꯂꯩꯃꯤꯟꯅꯔꯝꯃꯤ꯫ ꯃꯄꯥ ꯑꯗꯨꯅ ꯌꯨ ꯊꯛꯆꯤꯜꯂꯒ ꯃꯈꯣꯏ ꯑꯅꯤꯗꯨ ꯌꯥꯝꯅ ꯊꯤꯅ ꯐꯨꯔꯝꯃꯤ꯫ ꯃꯆꯤꯟ ꯃꯅꯥꯎ ꯑꯅꯤꯗꯨꯅ ꯆꯥꯎꯔꯛꯂꯒ ꯃꯌꯥꯝꯕ ꯑꯗꯨꯁꯨ ꯃꯄꯥꯒꯨꯝꯅ ꯌꯨꯗ ꯂꯥꯏꯆꯨꯕ ꯑꯣꯏꯔꯛꯂꯝꯃꯤ, ꯑꯗꯨꯒ ꯃꯅꯥꯎ ꯑꯗꯨꯅ ꯃꯥꯏ ꯄꯥꯛꯂꯕ ꯕꯤꯖꯤꯅꯦꯁꯃꯦꯟ ꯑꯃ ꯑꯣꯏꯔꯛꯂꯝꯃꯤ꯫ ꯆꯞ ꯃꯥꯟꯅꯕ ꯃꯄꯥ ꯌꯨ ꯉꯥꯎꯕꯅ ꯌꯣꯛꯂꯛꯄ ꯃꯆꯥ ꯑꯅꯤꯗꯨ, ꯑꯃꯅ ꯌꯨꯗ ꯂꯥꯏꯆꯨꯕ ꯃꯤ ꯑꯣꯏꯔꯒ ꯑꯃꯅ ꯕꯤꯖꯤꯅꯦꯁꯃꯦꯟ ꯑꯐꯥꯎꯕ ꯑꯃ ꯃꯇꯧ ꯀꯔꯝꯅ ꯑꯣꯏꯔꯛꯂꯤꯕꯅꯣ ꯍꯥꯏꯕꯗꯨ ꯈꯨꯟꯖꯥꯁꯤꯡ ꯑꯗꯨꯁꯨ ꯌꯥꯝꯅ ꯈꯪꯅꯤꯡꯕ ꯐꯥꯎꯔꯝꯃꯤ꯫ ꯃꯔꯝ ꯑꯗꯨꯅ ꯈꯨꯟꯖꯥꯁꯤꯡ ꯑꯗꯨꯅ ꯃꯆꯤꯟ ꯃꯅꯥꯎ ꯑꯅꯤꯗꯨꯒ ꯋꯥꯔꯤ ꯁꯥꯗꯨꯅ ꯃꯈꯣꯏ ꯑꯅꯤꯅ ꯃꯇꯧ ꯀꯔꯝꯅ ꯇꯣꯉꯥꯟ ꯇꯣꯉꯥꯟꯕ ꯃꯤꯑꯣꯏ ꯑꯣꯏꯔꯛꯂꯤꯕꯅꯣ ꯍꯥꯏꯕꯗꯨ ꯈꯪꯗꯣꯛꯅꯕ ꯍꯣꯠꯅꯔꯝꯃꯤ꯫ ꯃꯈꯣꯏꯅ ꯑꯍꯥꯟꯕꯗ ꯃꯌꯥꯝꯕ ꯑꯗꯨꯒꯤ ꯃꯅꯥꯛꯇ ꯆꯠꯂꯝꯃꯤ꯫ ꯃꯈꯣꯏꯅ ꯃꯌꯥꯝꯕ ꯑꯗꯨ ꯌꯨ ꯉꯥꯎꯗꯨꯅ ꯂꯩꯃꯥꯏꯗ ꯇꯥꯗꯨꯅ ꯂꯩꯔꯝꯕ ꯊꯦꯡꯅꯔꯝꯃꯤ꯫ ꯃꯌꯥꯝꯗꯨꯅ ꯃꯍꯥꯛꯄꯨ ꯆꯧꯀ꯭ꯔꯤ ꯑꯃꯗ ꯐꯝꯍꯟꯕꯤꯔꯝꯃꯤ, ꯑꯗꯨꯒ ꯍꯪꯂꯝꯃꯤ, "ꯀꯔꯤꯒꯤꯅꯣ ꯃꯌꯥꯝꯕ, ꯅꯪꯅ ꯌꯨ ꯑꯗꯨꯛ ꯌꯥꯝꯅ ꯊꯛꯂꯤꯕꯗꯤ?" ꯃꯗꯨꯗ ꯃꯆꯤꯟ ꯃꯅꯥꯎꯒꯤ ꯃꯌꯥꯝꯕ ꯑꯗꯨꯅ ꯈꯨꯝꯂꯛꯏ, "ꯑꯩꯒꯤ ꯏꯄꯥꯗꯨ ꯌꯨ ꯉꯥꯎꯕ ꯅꯨꯄꯥꯅꯤ꯫ ꯃꯍꯥꯛꯅ ꯑꯩꯈꯣꯏꯕꯨ ꯃꯇꯝ ꯄꯨꯝꯅꯃꯛꯇ ꯐꯨꯕꯤꯔꯛꯏ꯫ ꯃꯇꯝ ꯀꯨꯏꯅ ꯑꯗꯨꯝꯅ ꯇꯧꯗꯨꯅ ꯂꯥꯛꯂꯕꯅꯤꯅ ꯑꯩ ꯀꯔꯤ ꯇꯧꯒꯅꯤ? ꯑꯩꯁꯨ ꯏꯄꯥꯒꯤ ꯃꯇꯨꯡ ꯏꯟꯕ ꯇꯥꯕꯅꯤ꯫ ꯑꯩꯁꯨ ꯃꯥꯒꯨꯝꯅ ꯍꯧꯖꯤꯛ ꯑꯣꯏꯔꯛꯂꯤꯕꯁꯤꯅꯤ꯫" ꯃꯗꯨꯒꯤ ꯃꯇꯨꯡꯗ ꯃꯈꯣꯏꯅ ꯃꯌꯥꯝꯕꯒꯤ ꯃꯅꯥꯎ ꯑꯗꯨꯒꯤ ꯃꯅꯥꯛꯇ ꯆꯠꯂꯝꯃꯤ꯫ ꯃꯈꯣꯏꯅ ꯃꯅꯥꯎꯗ ꯍꯪꯂꯝꯃꯤ, "ꯍꯧꯖꯤꯛꯇꯤ ꯅꯍꯥꯛ ꯃꯌꯥꯝꯅ ꯕꯦꯕꯥꯔ ꯇꯧꯕ ꯃꯁꯛ ꯊꯣꯛꯄ ꯕꯤꯖꯤꯅꯦꯁꯃꯦꯟ ꯑꯃ ꯑꯣꯏꯔꯦ꯫ ꯃꯤꯄꯨꯝ ꯈꯨꯗꯤꯡꯃꯛꯅ ꯅꯍꯥꯛꯄꯨ ꯄꯥꯝꯅꯔꯦ꯫ ꯅꯍꯥꯛꯀꯤ ꯃꯥꯏ ꯄꯥꯛꯄꯁꯤ ꯀꯔꯤꯗꯒꯤ ꯑꯣꯏꯔꯛꯂꯤꯕꯅꯣ?" ꯃꯗꯨꯗ ꯃꯅꯥꯎ ꯑꯗꯨꯅ ꯍꯥꯏꯔꯛꯏ, "ꯑꯩꯒꯤ ꯏꯄꯥꯒꯤ ꯃꯄꯥꯟꯅ ꯑꯣꯏꯔꯛꯈꯤꯕꯅꯤ꯫ ꯃꯌꯥꯝꯗꯨꯅ ꯑꯉꯛꯄ ꯑꯃꯒ ꯂꯣꯏꯅꯅ ꯍꯪꯉꯛꯏ, "ꯃꯗꯨꯗꯤ ꯃꯇꯧ ꯀꯔꯝꯅ?" ꯃꯗꯨꯗ ꯃꯍꯥꯛꯅ ꯈꯨꯝꯂꯛꯏ, "ꯑꯩꯒꯤ ꯏꯄꯥꯗꯣ ꯌꯨꯗ ꯑꯦꯗꯤꯛ ꯑꯣꯏꯕ ꯃꯤꯑꯣꯏꯅꯤ꯫ ꯃꯍꯥꯛꯅ ꯑꯩꯈꯣꯏꯕꯨ ꯃꯇꯝ ꯄꯨꯝꯅꯃꯛꯇ ꯐꯨꯕꯤ꯫ ꯑꯩꯅ ꯃꯍꯥꯛꯅ ꯇꯧꯔꯤꯕꯁꯤꯡ ꯑꯗꯨ ꯇꯨꯃꯤꯟꯅ ꯌꯦꯡꯗꯨꯅ ꯂꯩꯈꯤ ꯑꯃꯗꯤ ꯑꯩꯅ ꯑꯩꯗꯤ ꯑꯩꯒꯤ ꯏꯄꯥꯒꯨꯝꯅ ꯇꯧꯔꯣꯏ ꯍꯥꯏꯅ ꯂꯦꯞꯈꯤ꯫ ꯑꯩꯗꯤ ꯃꯔꯝ ꯃꯣꯛꯄ, ꯃꯌꯥꯝꯅ ꯕꯦꯕꯥꯔ ꯇꯧꯕ, ꯃꯥꯏ ꯄꯥꯛꯄ ꯃꯤꯑꯣꯏ ꯑꯃ ꯑꯣꯏꯅꯤꯡꯈꯤ꯫ ꯃꯔꯝ ꯑꯗꯨꯅꯅꯤ ꯑꯩꯅ ꯍꯧꯖꯤꯛ ꯑꯣꯏꯔꯤꯕ ꯐꯤꯕꯝ ꯑꯁꯤ꯫" ꯃꯊꯪꯒꯤ ꯋꯥꯔꯤ꯫ ꯅꯣꯡꯃ ꯁ꯭ꯔꯤ ꯀ꯭ꯔꯤꯁꯅ ꯑꯃꯗꯤ ꯅꯥꯔꯗ ꯃꯨꯅꯤꯅ ꯃꯨꯅꯤꯒꯤ ꯁꯛꯇꯝ ꯂꯧꯗꯨꯅ ꯄ꯭ꯔꯤꯊꯤꯕꯤꯗ ꯂꯥꯛꯂꯝꯃꯤ, ꯑꯗꯨꯒ ꯏꯅꯥꯛ ꯈꯨꯟꯕ ꯅꯨꯄꯥ ꯑꯃꯒꯤ ꯊꯣꯡꯗ ꯊꯤꯟꯗꯨꯅ ꯃꯈꯣꯏꯗ ꯑꯔꯩꯕ ꯄꯣꯠ ꯈꯔ ꯄꯤꯗꯨꯅ ꯃꯇꯦꯡ ꯄꯥꯡꯕꯤꯅꯕ ꯍꯥꯏꯔꯝꯃꯤ꯫ ꯃꯗꯨꯗ ꯏꯅꯥꯛ ꯈꯨꯟꯕ ꯅꯨꯄꯥ ꯑꯗꯨꯅ ꯃꯥꯒꯤ ꯊꯣꯡꯖꯤꯟꯗ ꯃꯨꯅꯤ ꯑꯅꯤꯗꯨꯅ ꯂꯦꯞꯇꯨꯅ ꯂꯩꯔꯝꯕ ꯊꯦꯡꯅꯔꯝꯃꯤ꯫ ꯃꯨꯅꯤꯒꯤ ꯁꯛꯇꯝ ꯂꯧꯔꯤꯕ ꯁ꯭ꯔꯤ ꯀ꯭ꯔꯤꯁꯅꯅ ꯏꯅꯥꯛ ꯈꯨꯟꯕ ꯅꯨꯄꯥꯗꯨꯗ ꯍꯥꯏꯔꯛꯏ, "ꯑꯩꯈꯣꯏꯕꯨ ꯆꯥꯅꯕ ꯈꯔ ꯄꯤꯕꯤꯌꯨ꯫" ꯃꯗꯨꯗ ꯏꯅꯥꯛ ꯈꯨꯟꯕ ꯅꯨꯄꯥ ꯑꯗꯨꯅ ꯌꯥꯝꯅ ꯁꯥꯎꯅ ꯍꯥꯏꯔꯛꯏ, "ꯅꯈꯣꯏ ꯑꯅꯤꯕꯨ ꯏꯀꯥꯏꯕꯒ ꯈꯪꯗꯕ꯭ꯔꯣ? ꯄꯩꯁꯥ ꯇꯥꯟꯕ ꯏꯀꯥꯏꯕ꯭ꯔꯣ? ꯆꯠꯈ꯭ꯔꯣ, ꯆꯠꯂꯨ, ꯍꯣꯇꯦꯜ ꯑꯃꯗ ꯆꯪꯗꯨꯅ ꯆꯥꯅꯕꯗꯣ ꯅꯤꯔꯨꯁꯣ꯫" ꯃꯗꯨ ꯎꯕꯗ ꯅꯥꯔꯗꯅ ꯁ꯭ꯔꯤ ꯀ꯭ꯔꯤꯁꯅꯗ ꯍꯥꯏꯔꯝꯃꯤ, "ꯄ꯭ꯔꯚꯨ, ꯃꯁꯤꯒꯤ ꯅꯨꯄꯥ ꯑꯁꯤꯅ ꯑꯩꯈꯣꯏ ꯑꯅꯤꯕꯨ ꯏꯀꯥꯏ ꯈꯨꯝꯅꯕꯤꯗ꯭ꯔꯦ꯫ ꯃꯍꯥꯛꯇꯤ ꯑꯩꯈꯣꯏꯗ ꯀꯔꯤꯒꯨꯝꯕ ꯈꯔ ꯄꯤꯕ ꯉꯝꯕ ꯏꯅꯥꯛ ꯈꯨꯟꯕ ꯃꯤꯅꯤ꯫ ꯃꯍꯥꯛꯄꯨ ꯁꯥꯞ ꯇꯧꯔꯝꯃꯨ꯫" ꯃꯗꯨꯗ ꯁ꯭ꯔꯤ ꯀ꯭ꯔꯤꯁꯅꯅ ꯏꯅꯥꯛ ꯈꯨꯟꯕ ꯅꯨꯄꯥ ꯑꯗꯨꯗ ꯃꯥꯒꯤ ꯂꯟ ꯊꯨꯝ ꯑꯗꯨ ꯑꯃꯨꯛꯀ ꯍꯦꯟꯅ ꯐꯪꯕ ꯑꯣꯏꯅꯕ ꯕꯣꯔ ꯄꯤꯔꯝꯃꯤ꯫ ꯈꯔ ꯆꯠꯂꯕ ꯃꯇꯨꯡꯗ ꯃꯈꯣꯏ ꯑꯅꯤ ꯑꯄꯤꯛꯄ ꯈꯥꯡꯄꯣꯛꯁꯪ ꯑꯃꯗ ꯂꯩꯕꯤ ꯂꯥꯏꯔꯕꯤ ꯅꯨꯄꯤ ꯑꯃꯒꯤ ꯃꯌꯨꯝꯗ ꯌꯧꯔꯛꯂꯝꯃꯤ꯫ ꯃꯨꯅꯤꯒꯤ ꯁꯛꯇꯝ ꯂꯧꯔꯤꯕ ꯀ꯭ꯔꯤꯁꯅꯅ ꯈꯣꯟꯖꯦꯜ ꯋꯥꯡꯅ ꯂꯥꯎꯗꯨꯅ "ꯚꯤꯈꯥꯔꯤ ꯂꯥꯛꯆꯔꯤ" ꯍꯥꯏꯅ ꯂꯥꯎꯔꯝꯃꯤ꯫ ꯂꯨꯈ꯭ꯔꯥꯕꯤ ꯅꯨꯄꯤ ꯑꯗꯨꯅ ꯊꯣꯔꯛꯇꯨꯅ ꯍꯔꯥꯎꯅ ꯃꯨꯅꯤ ꯑꯅꯤꯗꯨꯕꯨ ꯇꯔꯥꯝꯅ ꯑꯣꯛꯂꯝꯃꯤ꯫ ꯃꯈꯣꯏ ꯑꯅꯤꯕꯨ ꯏꯃꯨꯡꯗ ꯄꯨꯁꯤꯟꯗꯨꯅ ꯁꯪꯒꯣꯝ ꯄꯤꯊꯛꯂꯝꯃꯤ꯫ ꯂꯨꯈ꯭ꯔꯥꯕꯤꯗꯨꯅ ꯍꯥꯏꯔꯝꯃꯤ, "ꯑꯩꯗꯤ ꯃꯁꯤ ꯅꯠꯇꯅ ꯀꯔꯤꯁꯨ ꯂꯩꯖꯗꯦ, ꯂꯠꯅꯗꯅ ꯂꯧꯁꯤꯟꯕꯤꯌꯨ꯫" ꯂꯨꯈ꯭ꯔꯥꯕꯤꯗꯨꯅ ꯄꯤꯔꯛꯂꯤꯕꯗꯨ ꯃꯨꯅꯤ ꯑꯅꯤꯗꯨꯅ ꯌꯥꯝꯅ ꯅꯨꯡꯁꯤꯅ ꯂꯧꯔꯝꯃꯤ꯫ ꯅꯥꯔꯗ ꯃꯨꯅꯤꯗꯨꯅ ꯁ꯭ꯔꯤ ꯀ꯭ꯔꯤꯁꯅꯗ ꯍꯥꯏꯔꯝꯃꯤ, "ꯄ꯭ꯔꯚꯨ, ꯌꯦꯡꯕꯤꯌꯨ, ꯅꯪꯒꯤ ꯚꯛꯇ ꯑꯁꯤꯅ ꯇꯧꯔꯤꯕꯁꯤ꯫ ꯃꯍꯥꯛꯅ ꯅꯍꯥꯛꯄꯨ ꯅꯨꯡꯇꯤꯒꯤ ꯅꯤꯡꯖꯕꯇ ꯅꯠꯇꯅ ꯉꯁꯤꯁꯨ ꯑꯩꯈꯣꯏꯗ ꯚꯤꯈꯥꯔꯤ ꯍꯥꯞꯄꯤꯔꯦ꯫ ꯃꯔꯝ ꯑꯗꯨꯅ ꯃꯉꯣꯟꯗ ꯑꯐꯕ ꯕꯣꯔ ꯑꯃꯠꯇ ꯄꯤꯕꯤꯔꯝꯃꯨ꯫" ꯃꯈꯣꯏ ꯑꯅꯤꯅ ꯆꯠꯂꯝꯗꯥꯏꯗ ꯁ꯭ꯔꯤ ꯀ꯭ꯔꯤꯁꯅꯅ ꯂꯥꯏꯔꯕꯤ ꯂꯨꯈ꯭ꯔꯥꯕꯤ ꯑꯗꯨꯗ ꯑꯁꯨꯝꯅ ꯕꯣꯔ ꯄꯤꯔꯝꯃꯤ, ꯃꯍꯥꯛꯀꯤ ꯁꯟꯕꯤ ꯑꯗꯨ ꯁꯤꯕ ꯑꯣꯏꯔꯁꯅꯨ꯫ ꯁ꯭ꯔꯤ ꯀ꯭ꯔꯤꯁꯅꯒꯤ ꯕꯣꯔ ꯑꯗꯨ ꯇꯥꯕꯗ ꯅꯥꯔꯗ ꯃꯨꯅꯤꯅ ꯊꯋꯥꯏ ꯅꯨꯡꯉꯥꯏꯇꯅ ꯍꯪꯉꯛꯏ, "ꯄ꯭ꯔꯚꯨ, ꯅꯨꯄꯤꯁꯤꯗ ꯑꯁꯤꯒꯨꯝꯕ ꯕꯣꯔ ꯑꯁꯤ ꯀꯔꯤꯒꯤ ꯄꯤꯔꯤꯕꯅꯣ? ꯃꯍꯥꯛꯀꯤ ꯄꯨꯟꯁꯤ ꯍꯤꯡꯖꯅꯕ ꯅꯨꯄꯤ ꯑꯁꯤꯒꯤ ꯁꯟꯕꯤ ꯑꯁꯤ ꯈꯛꯇꯅꯤ ꯂꯩꯖꯔꯤꯕ, ꯑꯗꯨꯒ ꯃꯥꯒꯤ ꯁꯟꯕꯤꯗꯨ ꯁꯤꯔꯣ ꯍꯥꯏꯅ ꯀꯔꯤꯒꯤ ꯕꯣꯔ ꯄꯤꯔꯤꯕꯅꯣ?" ꯃꯗꯨꯗ ꯁ꯭ꯔꯤ ꯀ꯭ꯔꯤꯁꯅꯅ ꯈꯨꯝꯃꯛꯏ, "ꯍꯦ ꯃꯨꯅꯤ, ꯃꯁꯤꯒꯤ ꯅꯨꯄꯤ ꯑꯁꯤꯅ ꯑꯩꯕꯨ ꯅꯨꯃꯤꯠ ꯈꯨꯗꯤꯡꯒꯤ ꯈꯨꯔꯨꯝꯖꯔꯤꯕꯅꯤ꯫ ꯃꯍꯥꯛ ꯉꯁꯤꯗꯒꯤꯅ ꯅꯨꯃꯤꯠ ꯈꯔ ꯂꯩꯔꯒ ꯃꯍꯥꯛ ꯁꯣꯏꯗꯅ ꯁꯤꯔꯒꯅꯤ꯫ ꯃꯍꯥꯛꯅ ꯁꯤꯔꯝꯗꯥꯏꯗ ꯃꯥꯒꯤ ꯁꯟꯕꯤ ꯑꯁꯤꯒꯤ ꯊꯋꯥꯏ ꯌꯥꯝꯅ ꯋꯥꯒꯅꯤ꯫ ꯃꯍꯥꯛꯀꯤ ꯁꯟꯕꯤ ꯑꯁꯤꯕꯨ ꯃꯤꯅ ꯆꯥꯊꯣꯛꯄꯤꯈꯤꯒꯗ꯭ꯔꯥ, ꯅꯠꯇ꯭ꯔꯒ ꯃꯥꯅ ꯁꯤꯈ꯭ꯔꯒ ꯀꯅꯥꯅ ꯃꯥꯒꯤ ꯁꯟꯕꯤ ꯑꯁꯤꯕꯨ ꯌꯦꯡꯁꯤꯟꯍꯧꯒꯅꯤ ꯈꯟꯕꯗ ꯃꯍꯥꯛ ꯊꯋꯥꯏ ꯌꯥꯝꯅ ꯋꯥꯒꯅꯤ꯫ ꯃꯔꯝ ꯑꯗꯨꯅ ꯃꯥꯒꯤ ꯁꯤꯔꯝꯗꯥꯏꯗ ꯃꯥꯅ ꯑꯩꯒꯤ ꯃꯤꯡꯈꯩ ꯁꯣꯟꯕꯒꯤ ꯃꯍꯨꯠꯇ ꯃꯥꯒꯤ ꯁꯟꯕꯤ ꯑꯁꯤꯕꯨ ꯅꯤꯡꯁꯤꯡꯗꯨꯅ ꯂꯩꯒꯅꯤ꯫ ꯃꯔꯝ ꯑꯗꯨꯅ ꯃꯍꯥꯛꯀꯤ ꯊꯋꯥꯏꯅ ꯁꯔꯒ ꯌꯧꯕ ꯉꯝꯂꯣꯏ꯫ ꯃꯍꯥꯛ ꯃꯊꯪꯒꯤ ꯃꯄꯣꯛꯇ ꯁꯟꯕꯤ ꯑꯣꯏꯅ ꯑꯃꯨꯛ ꯄꯣꯛꯂꯛꯀꯅꯤ꯫ ꯑꯗꯨꯒ ꯅꯥꯀꯟ ꯑꯃꯔꯣꯝꯗꯅ ꯉꯁꯥꯏꯒꯤ ꯏꯅꯥꯛ ꯈꯨꯟꯕ ꯅꯨꯄꯥ ꯑꯗꯨꯅ ꯃꯥꯅ ꯁꯤꯔꯝꯗꯥꯏꯗ ꯃꯥꯒꯤ ꯄꯩꯁꯥ ꯑꯃꯗꯤ ꯃꯥꯒꯤ ꯃꯔꯜ ꯃꯊꯨꯝ ꯑꯗꯨꯒꯤ ꯈꯟꯕꯗ ꯃꯊ꯭ꯋꯥꯏ ꯋꯥꯅ ꯁꯤꯒꯅꯤ, ꯑꯗꯨꯒ ꯃꯍꯥꯛ ꯃꯊꯪꯒꯤ ꯃꯄꯣꯛꯇ ꯂꯤꯟ ꯑꯣꯏꯅ ꯄꯣꯛꯀꯅꯤ, ꯑꯗꯨꯒ ꯃꯥꯒꯤ ꯄꯩꯁꯥꯁꯤꯡ ꯑꯃꯗꯤ ꯃꯥꯒꯤ ꯂꯟ ꯊꯨꯝꯁꯤꯡ ꯑꯗꯨ ꯁꯪꯒꯅꯤ꯫ ꯃꯊꯪꯒꯤ ꯋꯥꯔꯤ꯫ ꯅꯣꯡꯃ ꯅꯨꯄꯥ ꯑꯃ ꯃꯍꯥꯇꯃꯥ ꯒꯥꯟꯙꯤꯒꯤ ꯃꯅꯥꯛꯇ ꯂꯥꯛꯂꯝꯃꯤ, ꯑꯗꯨꯒ ꯃꯍꯥꯛ ꯃꯇꯧ ꯀꯔꯝꯅ ꯅꯨꯡꯉꯥꯏꯅ ꯂꯩꯒꯅꯤ ꯍꯥꯏꯅ ꯍꯪꯂꯝꯃꯤ꯫ ꯅꯨꯄꯥ ꯑꯗꯨꯒꯤ ꯋꯥꯍꯪ ꯑꯗꯨ ꯇꯥꯕꯗ ꯃꯍꯥꯇꯃꯥ ꯒꯥꯟꯙꯤꯅ ꯅꯨꯄꯥ ꯑꯗꯨꯗ ꯃꯍꯥꯛꯅ ꯎꯃꯪ ꯑꯃꯗ ꯆꯠꯃꯤꯟꯅꯅꯕ ꯍꯥꯏꯔꯝꯃꯤ꯫ ꯃꯈꯣꯏ ꯑꯅꯤ ꯎꯃꯪ ꯇꯝꯅ ꯆꯠꯂꯝꯃꯤ꯫ ꯃꯈꯣꯏ ꯑꯅꯤꯅ ꯎꯃꯪ ꯌꯧꯔꯛꯄ ꯀꯥꯟꯗ ꯃꯍꯥꯇꯃꯥ ꯒꯥꯟꯙꯤꯅ ꯅꯨꯄꯥ ꯑꯗꯨꯗ ꯂꯝꯕꯤꯗ ꯇꯥꯔꯝꯕ ꯅꯨꯡ ꯑꯃ ꯈꯨꯟꯒꯠꯅꯕ ꯍꯥꯏꯔꯝꯃꯤ꯫ ꯅꯨꯄꯥ ꯑꯗꯨꯅ ꯅꯨꯡ ꯑꯃ ꯈꯨꯟꯒꯠꯂꯝꯃꯤ꯫ ꯃꯈꯣꯏ ꯑꯅꯤ ꯃꯈꯥ ꯇꯥꯅ ꯆꯠꯂꯝꯃꯤ꯫ ꯅꯨꯄꯥ ꯑꯗꯨꯗꯤ ꯃꯥꯒꯤ ꯃꯈꯨꯠꯇ ꯅꯨꯡꯗꯨ ꯄꯥꯏꯔꯤꯕꯅꯤ꯫ ꯈꯔ ꯆꯠꯂꯒ ꯅꯨꯄꯥ ꯑꯗꯨꯅ ꯃꯍꯥꯇꯃꯥ ꯒꯥꯟꯙꯤꯗ ꯃꯍꯥꯛꯅ ꯄꯥꯏꯔꯤꯕ ꯅꯨꯡꯗꯨ ꯌꯥꯝꯅ ꯂꯨꯝꯂꯛꯂꯦ, ꯃꯍꯥꯛꯀꯤ ꯃꯈꯨꯠꯇꯨ ꯁꯤꯊꯔꯛꯂꯦ ꯍꯥꯏꯔꯛꯂꯝꯃꯤ꯫ ꯑꯗꯨꯗꯒꯤ ꯒꯥꯟꯙꯤꯅ ꯅꯨꯄꯥ ꯑꯗꯨꯗ ꯍꯥꯏꯔꯛꯏ, "ꯑꯗꯨ ꯑꯣꯏꯔꯕꯗꯤ ꯅꯪꯒꯤ ꯅꯨꯡ ꯑꯗꯨ ꯂꯩꯕꯥꯛ ꯃꯈꯥꯗ ꯊꯥꯗꯈ꯭ꯔꯣ꯫" ꯃꯗꯨ ꯍꯦꯛ ꯍꯥꯏꯔꯛꯄꯒ ꯅꯨꯄꯥ ꯑꯗꯨꯅ ꯅꯨꯡꯗꯨ ꯃꯈꯥꯗ ꯊꯥꯗꯈꯤꯔꯝꯃꯤ꯫ ꯅꯨꯡꯗꯨ ꯍꯦꯛ ꯊꯥꯗꯈꯤꯕꯒ ꯅꯨꯄꯥꯗꯨ ꯃꯥꯒꯤ ꯑꯋꯥꯕꯗꯨ ꯀꯣꯛꯂꯝꯃꯤ꯫ ꯃꯈꯣꯏ ꯑꯅꯤ ꯅꯨꯡꯉꯥꯏꯅ ꯃꯈꯥ ꯇꯥꯅ ꯑꯃꯨꯛ ꯆꯠꯂꯝꯃꯤ꯫ ꯉꯥꯏꯍꯥꯛ ꯂꯩꯔꯒ ꯃꯍꯥꯇꯃꯥ ꯒꯥꯟꯙꯤꯅ ꯅꯨꯄꯥ ꯑꯗꯨꯗ ꯍꯪꯂꯝꯃꯤ, "ꯍꯧꯖꯤꯛꯇꯤ ꯅꯍꯥꯛ ꯀꯝꯗꯧꯔꯕꯒꯦ?" ꯅꯨꯄꯥꯗꯨꯅ ꯈꯨꯝꯂꯛꯏ, "ꯍꯧꯖꯤꯛꯇꯤ ꯑꯩ ꯅꯨꯡꯗꯨ ꯂꯪꯊꯣꯛꯈ꯭ꯔꯕꯅꯤꯅ ꯑꯩ ꯅꯨꯡꯉꯥꯏꯔꯦ, ꯑꯩꯒꯤ ꯈꯨꯠꯁꯤ ꯆꯣꯛꯊꯗ꯭ꯔꯦ꯫" ꯃꯍꯥꯇꯃꯥ ꯒꯥꯟꯙꯤꯅ ꯃꯈꯥ ꯇꯥꯅ ꯑꯃꯨꯛ ꯍꯥꯏꯔꯛꯏ, "ꯃꯁꯤꯅꯤ ꯅꯨꯡꯉꯥꯏꯕꯒꯤ ꯑꯔꯣꯟꯕ ꯂꯝꯕꯤ ꯑꯁꯤ꯫ ꯃꯇꯧ ꯑꯁꯨꯝ ꯇꯧꯗꯅ ꯅꯪꯅ ꯅꯨꯡꯉꯥꯏꯅ ꯂꯩꯕ ꯌꯥꯏ꯫" ꯅꯨꯄꯥ ꯑꯗꯨ ꯃꯍꯥꯇꯃꯥ ꯒꯥꯟꯙꯤꯅ ꯍꯥꯏꯔꯤꯕꯗꯨ ꯀꯔꯤ ꯍꯥꯏꯔꯤꯕꯅꯣ ꯍꯥꯏꯕ ꯈꯪꯂꯝꯗꯦ꯫ ꯃꯗꯨꯗ ꯃꯍꯥꯇꯃꯥ ꯒꯥꯟꯙꯤꯅ ꯃꯣꯃꯣꯟ ꯅꯣꯛꯂꯒ ꯑꯃꯨꯛ ꯃꯈꯥ ꯇꯥꯅ ꯍꯥꯏꯔꯛꯏ, "ꯃꯤꯁꯤꯡꯅ ꯃꯣꯏ ꯃꯣꯏꯒꯤ ꯄꯨꯟꯁꯤꯗ ꯑꯁꯤꯒꯨꯝꯕ ꯅꯨꯡ ꯀꯌꯥ ꯊꯥꯡꯗꯨꯅ ꯆꯠꯂꯤ꯫ ꯅꯨꯡꯁꯤꯡꯗꯨ ꯊꯥꯡꯗꯨꯅ ꯆꯠꯂꯕꯗꯤ ꯃꯈꯣꯏ ꯀꯔꯝꯅ ꯅꯨꯡꯉꯥꯏꯕ ꯉꯝꯒꯅꯤ? ꯃꯔꯝ ꯑꯗꯨꯅ ꯅꯪꯁꯨ ꯅꯨꯡꯉꯥꯏꯅ ꯂꯩꯕ ꯄꯥꯝꯂꯕꯗꯤ ꯑꯁꯤꯒꯨꯝꯕ ꯅꯉꯣꯟꯗ ꯑꯋꯥꯕ ꯄꯤꯕ ꯅꯨꯡꯁꯤꯡ ꯑꯁꯤ ꯂꯪꯊꯣꯛꯈꯣ꯫" ꯍꯟꯗꯛꯇꯤ ꯅꯨꯄꯥ ꯑꯗꯨ ꯃꯍꯥꯇꯃꯥ ꯒꯥꯟꯙꯤꯅ ꯍꯥꯏꯔꯤꯕꯗꯨ ꯀꯔꯤꯅꯣ ꯍꯥꯏꯕꯗꯨ ꯈꯪꯂꯝꯃꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤ ꯂꯤꯕꯗ ꯁꯣꯏꯈꯤꯕ ꯌꯥꯎꯔꯕꯁꯨ ꯇꯥꯕꯤꯔꯤꯕꯁꯤꯡꯅ ꯉꯥꯛꯄꯤꯅꯕ ꯅꯣꯜꯂꯨꯛꯅ ꯍꯥꯏꯖꯔꯤ꯫